ꯇꯥꯕꯤꯕ ꯈ꯭ꯋꯥꯏ ꯄꯨꯝꯅꯃꯛꯄꯨ ꯏꯍꯥꯟ ꯍꯥꯟꯕꯃꯛꯇꯗ ꯑꯗꯣꯝꯒꯤ ꯍꯣꯁ ꯁꯤꯜꯚꯤ ꯆꯅꯝꯕꯝꯅ ꯇꯔꯥꯝꯅ ꯑꯣꯛꯆꯔꯤ꯫ ꯉꯁꯤ ꯃꯤꯑꯣꯏꯕꯅ ꯏ ꯀꯠꯊꯣꯛꯄꯗ ꯍꯛꯆꯥꯡꯗ ꯃꯥꯡꯍꯟꯕ꯭ꯔꯥ ꯍꯥꯏꯕ ꯍꯤꯔꯝ ꯑꯁꯤꯗ ꯈꯟꯅ ꯅꯩꯅꯖꯅꯕꯒꯤꯗꯃꯛꯇ ꯑꯩꯈꯣꯏꯒꯤ ISCOMꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕ ꯒꯦꯁ ꯑꯅꯤ, ꯏꯍꯥꯟ ꯍꯥꯟꯕꯃꯛꯇꯗ ꯗꯣꯛꯇꯔ ꯕꯪꯀꯤꯝ ꯆꯟꯗ꯭ꯔ ꯊꯣꯛꯆꯣꯝ, Secretary, Indian Red Cross Society, Imphal West District Branch, ꯂꯣꯏꯅ ꯂꯣꯏꯅꯅ ꯔꯦꯒꯨꯂꯔ ꯕ꯭ꯂꯗ ꯗꯣꯅꯔ, ꯑꯣꯖꯥꯕꯨ ꯑꯩꯈꯣꯏꯒꯤ ꯁ꯭ꯇꯨꯗꯤꯑꯣꯗ ꯇꯔꯥꯝꯅ ꯑꯣꯛꯆꯔꯤ꯫ Welcome. ꯑꯅꯤꯁꯨꯕꯗ ꯂꯦꯡꯁꯤꯟꯗꯨꯅ ꯂꯩꯕꯤꯔꯤꯕ ꯑꯁꯤ ꯗꯨꯁꯔꯠ ꯈꯦꯇ꯭ꯔꯤꯃꯌꯨꯝ, Life Member, Indian Red Cross Society, Imphal West District Branch, ꯂꯣꯏꯅ ꯂꯣꯏꯅꯅ ꯔꯦꯒꯨꯂꯔ ꯕ꯭ꯂꯗ ꯗꯣꯅꯔ꯫ ꯑꯣꯖꯥꯕꯨꯁꯨ ꯇꯔꯥꯝꯅ ꯑꯣꯛꯆꯔꯤ꯫ Thank you. ꯏꯍꯥꯟ ꯍꯥꯟꯕꯗ ꯑꯩꯈꯣꯏꯅ ꯈꯟꯅꯖꯒꯗꯧꯔꯤꯕ ꯇꯣꯄꯤꯛ ꯑꯁꯤ ꯌꯧꯔꯛꯇ꯭ꯔꯤꯉꯩ ꯃꯥꯡꯑꯣꯏꯅꯅ ꯁꯦꯜꯐ ꯏꯟꯇ꯭ꯔꯣꯗꯛꯁꯟ ꯂꯥꯛꯄ ꯑꯣꯏꯅ ꯑꯣꯖꯥ ꯑꯅꯤꯗꯒꯤ ꯏꯁꯤ ꯀꯌꯥꯝ ꯌꯥꯝꯅ ꯄꯤꯈ꯭ꯔꯕꯒꯦ, ꯗꯣꯅꯦꯁꯟꯒꯤ ꯆꯥꯡ ꯑꯁꯤ ꯀꯌꯥꯝ ꯌꯥꯝꯅ ꯇꯧꯈ꯭ꯔꯕꯒꯦ ꯍꯥꯏꯕꯗꯨ ꯑꯃꯨꯛꯇꯪ ꯊꯝꯕꯤꯌꯨ꯫ ꯑꯩꯍꯥꯛꯅ ꯗꯣꯅꯔꯁ ꯑꯣꯏꯈꯤꯕꯁꯤ 2008ꯀꯤ 19 ꯑꯣꯛꯇꯣꯕꯔꯗꯒꯤ ꯍꯧꯖꯈꯤ꯫ ꯑꯗꯨꯅ ꯍꯧꯖꯤꯛꯐꯥꯎꯗ ꯑꯩꯅ ꯏ ꯄꯤꯖꯕꯁꯤ 52ꯔꯛ ꯁꯨꯖꯈ꯭ꯔꯦ꯫ 52ꯔꯛ꯫ ꯌꯥꯝꯅ ꯑꯉꯛꯄ ꯐꯪꯅ ꯏꯁꯦ ꯗꯥꯟ ꯇꯧꯕꯤꯈ꯭ꯔꯦ ꯍꯥꯏꯕꯤꯕ ꯌꯥꯝ ꯊꯥꯒꯠꯆꯔꯤ꯫ ꯗꯨꯁꯔꯠꯀꯤꯁꯨ ꯑꯃꯨꯛ ꯊꯝꯕꯤꯌꯨ꯫ ꯑꯍꯥꯟꯕꯃꯛꯇꯅ ꯉꯁꯤ ISCOM Private Limited, Media Private Limitedꯄꯨ ꯊꯥꯒꯠꯄ ꯐꯣꯡꯗꯣꯛꯆꯔꯤ ꯑꯃꯗꯤ ꯃꯦꯗꯤꯌꯥꯁꯤꯕꯨ ꯌꯦꯡꯕꯤꯔꯤꯕ ꯃꯌꯥꯝ ꯄꯨꯝꯅꯃꯛꯄꯨꯁꯨ ꯏꯀꯥꯏ ꯈꯨꯝꯅꯕ ꯎꯠꯆꯔꯤ꯫ ꯑꯩꯍꯥꯛꯀꯤ ꯃꯤꯡ ꯗꯨꯁꯔꯠ ꯈꯦꯇ꯭ꯔꯤꯃꯌꯨꯝ꯫ ꯑꯩ ꯊꯥꯡꯃꯩꯕꯟ ꯂꯥꯏꯔꯦꯟꯊꯟꯖꯝ ꯂꯩꯀꯥꯏꯗꯒꯤꯅꯤ꯫ ꯑꯩ ꯍꯧꯖꯤꯛ ꯍꯧꯖꯤꯛ DMU ꯌꯨꯅꯤꯚꯔꯁꯤꯇꯤꯗ MA Political Science first semester ꯀꯥꯖꯔꯤ꯫ ꯗꯨꯁꯔꯠꯅ ꯏ ꯗꯥꯟ ꯇꯧꯈꯤꯕꯁꯦ ꯀꯌꯥꯔꯛ ꯁꯨꯈ꯭ꯔꯕꯒꯦ ꯑꯃꯁꯨꯡ ꯆꯍꯤ ꯀꯌꯥꯗꯒꯤ ꯇꯧꯈꯤꯕꯒꯦ ꯍꯥꯏꯕꯗꯨꯁꯨ ꯊꯝꯕꯤꯌꯨ꯫ ꯑꯩ ꯍꯧꯖꯤꯛ ꯆꯍꯤ, ꯑꯩ 22 ꯀꯝꯄ꯭ꯂꯤꯠ ꯑꯣꯏꯖꯈ꯭ꯔꯦ, 23 ꯀꯃꯤꯡꯅꯦ꯫ ꯑꯗꯣ ꯑꯩꯅ ꯏ ꯗꯥꯟ ꯇꯧꯕ ꯍꯧꯖꯈꯤꯕꯁꯦ ꯑꯩꯅ ꯆꯍꯤ 18 ꯆꯞ ꯆꯥꯅ ꯃꯄꯨꯡ ꯐꯥꯕ ꯑꯗꯨꯗꯒꯤ ꯑꯩ ꯇꯧꯕ ꯍꯧꯖꯔꯛꯄꯅꯤ ꯉꯁꯤ ꯐꯥꯎꯕꯗ꯫ ꯉꯁꯤ ꯐꯥꯎꯕꯗ ꯑꯩꯅ ꯇꯧꯖꯔꯛꯄꯁꯦ ꯆꯞ ꯆꯥꯕꯗ 16ꯃꯨꯛ ꯁꯨꯖꯈ꯭ꯔꯦ꯫ ꯑꯩ ꯅꯦꯛꯁ 17 ꯁꯨꯅꯕꯒꯤ ꯄꯥꯟꯗꯝ ꯊꯝꯖꯔꯤ꯫ ꯊꯝꯖꯩ꯫ Thank you so much ꯀꯣ, ꯗꯨꯁꯔꯠ꯫ ꯍꯧꯒꯠꯂꯛꯂꯤꯕ ꯌꯨꯠꯁꯤꯡꯅꯁꯨ ꯇꯝꯖꯅꯤꯡꯉꯥꯏ ꯑꯣꯏꯕ ꯃꯑꯣꯡꯗ ꯌꯥꯝꯅ ꯌꯥꯝꯃꯕ ꯃꯁꯤꯡ ꯑꯃꯅꯤꯀꯣ꯫ ꯑꯗꯣ ꯌꯥꯝꯅꯁꯨ ꯅꯨꯡꯉꯥꯏꯖꯩ꯫ ꯑꯗꯣ ꯃꯈꯥ ꯇꯥꯅ ꯈꯪꯖꯅꯤꯡꯉꯤꯁꯦ, ꯉꯁꯤ ꯑꯩꯈꯣꯏꯒꯤ ꯈꯟꯅꯖꯒꯗꯧꯔꯤꯕ ꯇꯣꯄꯤꯛ ꯑꯁꯤꯁꯨ ꯑꯣꯏꯔꯤꯕ ꯃꯤꯑꯣꯏꯕꯅ ꯏ ꯀꯠꯊꯣꯛꯄꯗ ꯍꯛꯆꯥꯡꯗ ꯃꯥꯡꯍꯟꯕ꯭ꯔꯥ ꯍꯥꯏꯕꯁꯦ, ꯁꯤꯒꯤ ꯃꯇꯥꯡꯗ ꯗꯣꯛꯇꯔ ꯕꯪꯀꯤꯝꯗꯒꯤ ꯈꯪꯖꯒꯦ꯫ ꯑꯣꯀꯦ, ꯑꯩꯈꯣꯏꯅ ꯑꯍꯥꯟꯕꯗꯗꯤ ꯌꯥꯝ ꯀꯤ, ꯏ ꯄꯤꯕꯁꯦ ꯀꯤꯅ ꯂꯩꯅꯔꯝꯃꯤ ꯑꯩꯈꯣꯏꯅ꯫ ꯑꯗꯨꯃꯛꯄꯨ ꯑꯗꯨ ꯃꯇꯝꯗꯗꯤ ꯏ ꯄꯤꯕꯁꯤ ꯄꯤꯔꯒ ꯀꯩ ꯀꯥꯟꯅꯕ ꯈꯪꯗꯕꯁꯨ ꯌꯥꯎꯏ ꯑꯩꯈꯣꯏꯁꯦ꯫ ꯑꯗꯣ ꯑꯩꯈꯣꯏꯗ ꯈꯪꯍꯟꯕ ꯇꯥꯟꯖꯥ ꯑꯃ ꯆꯪꯉꯤ ꯑꯩꯈꯣꯏꯗ꯫ ꯑꯗꯣ ꯈꯪꯉꯀꯥꯟꯗꯗꯤ ꯏ ꯄꯤꯕꯁꯤꯅ ꯃꯤꯒꯤ ꯄꯨꯟꯁꯤ ꯀꯜꯂꯝꯃꯤ꯫ ꯏ ꯌꯨꯅꯤꯠ ꯑꯃꯈꯛꯁꯤꯅ ꯃꯤ ꯄꯨꯟꯁꯤ ꯑꯍꯨꯝ ꯀꯟꯕ ꯉꯝꯃꯤ꯫ ꯑꯗꯨꯒ ꯍꯛꯆꯥꯡꯗ ꯀꯥꯟꯅꯕꯗꯤ ꯍꯛꯆꯥꯡꯗ ꯕꯦꯅꯤꯐꯤꯠ ꯌꯥꯝꯅ ꯂꯩ꯫ ꯑꯩꯒꯤ ꯍꯛꯆꯥꯡꯗ ꯑꯍꯦꯟꯕ ꯀꯣꯂꯦꯁꯇ꯭ꯔꯣꯜ ꯂꯧꯊꯣꯛꯈꯤ, ꯑꯩꯉꯣꯟꯗ ꯑꯍꯦꯟꯕ ꯑꯥꯏꯔꯟ ꯂꯧꯊꯣꯛꯈꯤ, ꯑꯗꯨꯒ ꯑꯩꯉꯣꯟꯗ ꯍꯛꯆꯥꯡꯁꯤꯗ ꯉꯁꯥꯏꯒꯤ ꯑꯅꯧꯕ ꯁꯦꯜꯁ ꯁꯨꯡꯒꯠꯂꯒ ꯏꯁꯦ ꯁꯨꯡꯒꯠꯄꯒꯤ ꯇꯥꯟꯖꯥ ꯑꯃ ꯄꯤꯖꯩ꯫ ꯑꯗꯨꯒ ꯏ ꯄꯤꯊꯣꯛꯑꯀꯥꯟꯗ ꯑꯩꯉꯣꯟꯗ ꯅꯨꯡꯉꯥꯏꯖꯕꯁꯤ ꯑꯩꯒꯤ ꯋꯥꯈꯜꯗ ꯃꯤ ꯑꯃ ꯀꯟꯈ꯭ꯔꯦ, ꯃꯤ ꯀꯟꯈ꯭ꯔꯦ, ꯍ꯭ꯌꯨꯃꯦꯅꯤꯇꯦꯔꯤꯌꯟ ꯁꯔꯚꯤꯁ ꯑꯃ ꯇꯧꯈ꯭ꯔꯦ ꯍꯥꯏꯕꯒꯤ ꯑꯦꯀꯝꯄ꯭ꯂꯤꯁꯃꯦꯟ ꯑꯃ ꯇꯧꯈ꯭ꯔꯦ, ꯑꯩꯒꯤ ꯏꯁꯤꯅ ꯃꯤ ꯀꯟꯈꯤ ꯍꯥꯏꯕꯁꯤꯒꯤ ꯅꯨꯡꯉꯥꯏꯖꯕꯁꯦ ꯑꯃ ꯐꯣꯡꯗꯣꯛꯆꯩ꯫ ꯑꯗ ꯌꯥꯝ ꯐꯥꯎꯖꯩ꯫ ꯑꯗꯨ ꯑꯗꯨꯒꯤ ꯃꯊꯛꯇꯁꯨ ꯑꯩꯈꯣꯏꯒꯤ ꯁ꯭ꯇꯦꯠ ꯒꯣꯔꯃꯦꯟꯒꯤ ꯁ꯭ꯇꯦꯠ ꯕ꯭ꯂꯗ ꯇ꯭ꯔꯥꯟꯁꯐ꯭ꯌꯨꯖꯟ ꯀꯥꯎꯟꯁꯤꯜꯅꯁꯨ ꯃꯈꯣꯏꯅꯁꯨ ꯑꯩꯈꯣꯏꯗ ꯗꯣꯅꯦꯁꯟ ꯌꯥꯝ ꯇꯧꯔꯛꯄꯁꯦ ꯃꯣꯏꯅ ꯔꯤꯀꯣꯛꯅꯤꯁꯟ ꯑꯣꯏꯅ ꯑꯩꯈꯣꯏꯅ ꯋꯥꯔꯜ ꯕ꯭ꯂꯗ ꯗꯣꯅꯔꯁ ꯗꯦ 14 ꯖꯨꯟ ꯑꯃꯁꯨꯡ ꯉꯁꯥꯏꯒꯤ 1st October National Voluntary Blood Donors Day ꯁꯨꯝꯕ ꯀꯟꯅ ꯐꯪꯁꯟ ꯇꯧꯕ ꯀꯥꯟꯗ ꯑꯩꯈꯣꯏꯕꯨ ꯃꯣꯏꯅ ꯑꯦꯄ꯭ꯔꯤꯁꯤꯌꯦꯁꯟ ꯁꯥꯔꯇꯤꯐꯤꯀꯦꯠ ꯄꯤꯕꯤ, ꯃꯣꯃꯦꯟꯇꯣꯁ ꯄꯤꯕꯤꯔꯒ ꯑꯩꯈꯣꯏꯒꯤ ꯉꯁꯥꯏꯒꯤ ꯁꯦꯜꯐ ꯏꯁꯇꯤꯝ ꯋꯥꯡꯅꯕ, ꯑꯩꯈꯣꯏꯗ ꯄꯨꯛꯅꯤꯡ ꯅꯨꯡꯉꯥꯏꯅꯕ ꯊꯥꯒꯠꯄꯤꯕ, ꯃꯁꯤ ꯃꯌꯥꯝꯁꯦ ꯐꯪꯖꯩ꯫ ꯑꯗꯨꯒꯤ ꯃꯊꯛꯇ ꯏ ꯄꯤꯕꯁꯤꯗ ꯑꯩꯉꯣꯟꯗ ꯀꯩꯀꯩ ꯕꯦꯅꯤꯐꯤꯠ ꯂꯩꯍꯧꯒꯦ ꯍꯥꯏꯗꯤ ꯑꯩꯉꯣꯟꯗ ꯏ ꯇꯦꯁ ꯇꯧꯕ, ꯉꯁꯥꯏꯒꯤ ꯂꯥꯏꯅꯥ ꯃꯌꯥꯝ, ꯂꯥꯏꯅꯥ ꯃꯉꯥꯒꯤ, ꯉꯁꯥꯏꯒꯤ hepatitis A, hepatitis B, C, HIV positive, HIV ꯌꯦꯡꯕꯤꯔꯦ, ꯑꯗꯨ ꯃꯂꯥꯔꯤꯌꯥ, ꯑꯗꯨꯒ ꯁꯤꯐꯤꯂꯤꯁ, ꯃꯁꯤ ꯃꯌꯥꯝꯁꯤꯃ ꯇꯦꯁ ꯐ꯭ꯔꯤꯗ ꯇꯧꯕꯤꯔꯦ ꯑꯩ꯫ ꯑꯗꯨꯒ ꯑꯩ ꯏ ꯄꯤꯕꯁꯤꯗ ꯑꯩꯒꯤ ꯋꯦꯠ ꯑꯃ ꯌꯦꯡꯕꯤꯔꯅꯤ, ꯑꯩ BP ꯑꯃ ꯆꯦꯛ ꯇꯧꯕꯤꯔꯅꯤ, ꯃꯣꯏꯅ ꯑꯩ ꯍꯦꯃꯣꯒ꯭ꯂꯣꯕꯤꯟ ꯑꯃ ꯆꯦꯛ ꯇꯧꯕꯤ꯫ ꯀꯔꯤꯒꯨꯝꯕ ꯑꯗꯨꯗ ꯗꯤꯐꯦꯛ ꯂꯩꯔꯝꯃꯒꯗꯤ ꯑꯩꯒꯤ ꯔꯤꯐꯔ ꯇꯧꯕꯒꯤ ꯆꯥꯟꯁꯦꯁ ꯑꯃ ꯐꯪꯉꯤ꯫ ꯃꯣꯏꯅ ꯑꯩ ꯁꯤꯗ ꯅꯪ ꯌꯦꯡꯉꯨ, ꯅꯪ ꯄꯤꯕ ꯌꯥꯗ꯭ꯔꯦ, ꯁꯤ ꯋꯥꯠꯂꯤ ꯈꯣꯠꯂꯤ ꯍꯥꯏꯕꯒꯤ ꯇꯦꯁ ꯇꯧꯕꯒꯤ ꯑꯗꯨꯒꯨꯝꯕ ꯑꯃ ꯑꯩꯉꯣꯟꯗ ꯐ꯭ꯔꯤ ꯑꯣꯏꯖꯍꯧꯔꯦ꯫ ꯑꯗꯨꯒꯤ ꯃꯊꯛꯇ ꯑꯩꯉꯣꯟꯗ ꯑꯗꯨ ꯇꯧꯀꯥꯟꯗ, ꯌꯦꯁ, ꯕꯦꯅꯤꯐꯤꯠ ꯑꯃꯈꯛ ꯑꯩꯒꯤ ꯍꯦꯜꯊꯤ ꯂꯤꯕꯤꯡ ꯁ꯭ꯇꯥꯏꯜ ꯑꯃꯈꯛ ꯑꯩꯉꯣꯟꯗ ꯑꯦꯗꯣꯞ ꯇꯧꯕꯒꯤ ꯆꯥꯟꯁ ꯐꯪꯉꯦ꯫ ꯍꯥꯟꯅꯗꯤ ꯏ ꯄꯤꯕ ꯀꯤꯔꯝꯕꯗꯣ, ꯍꯧꯖꯤꯛꯇꯤ ꯕꯦꯅꯤꯐꯤꯠ ꯃꯌꯥꯝꯁꯦ ꯈꯪꯉꯀꯥꯟꯗ ꯃꯁꯤꯅ ꯀꯥꯟꯅꯩ ꯈꯪꯕꯗꯒꯤ, ꯑꯣꯀꯦ, ꯑꯩꯅ ꯍꯧꯖꯤꯛꯇꯤ ꯏ ꯊꯥ ꯑꯩꯅ ꯄꯤꯗ꯭ꯔꯒꯗꯤ ꯅꯨꯡꯉꯥꯏꯇꯦꯅ ꯈꯟꯕ ꯌꯥꯎꯔꯛꯑꯦ꯫ ꯑꯗꯨꯅ ꯃꯁꯤꯒꯤ ꯕꯦꯅꯤꯐꯤꯠ ꯃꯌꯥꯝꯁꯦ ꯑꯩꯈꯣꯏ ꯃꯌꯥꯝꯁꯨ ꯈꯪꯗ꯭ꯔꯤꯉꯩꯗꯗꯤ ꯄꯨꯡꯀꯤꯗꯤ ꯀꯤ꯫ ꯑꯗꯨꯒ ꯑꯩꯈꯣꯏꯅ ꯑꯦꯋꯦꯔꯅꯦꯁ ꯄ꯭ꯔꯣꯒ꯭ꯔꯥꯝ ꯌꯥꯎꯕ ꯃꯌꯥꯝ ꯑꯗꯒꯤ ꯈꯪꯉꯛꯏ ꯁꯤ꯫ ꯑꯗꯨꯗꯤ ꯑꯩꯅ ꯍꯪꯖꯈꯤꯕ, ꯃꯤꯑꯣꯏꯕꯅ ꯏ ꯀꯠꯊꯣꯛꯄꯗ ꯍꯛꯆꯥꯡꯗ ꯃꯥꯡꯍꯟꯕ꯭ꯔꯥ ꯍꯥꯏꯕꯁꯦ, ꯃꯥꯡꯍꯟꯕꯒꯤ ꯃꯍꯨꯠꯇ ꯀꯥꯟꯅꯕ ꯉꯥꯛꯇ ꯑꯣꯏ ꯍꯥꯏꯕꯤꯕꯅꯦꯕ ꯉꯁꯥꯏꯒꯤ ꯗꯣꯛꯇꯔꯅ ꯈꯨꯝꯕꯤꯔꯤꯕ ꯔꯦꯁꯄꯣꯟꯁꯇꯒꯤ ꯈꯪꯖꯕꯗ꯫ ꯃꯥꯅꯦ, ꯀꯥꯟꯅꯕꯅꯤ ꯍꯦꯜꯂꯤ꯫ ꯑꯩꯈꯣꯏꯅ ꯕ꯭ꯂꯗ ꯗꯣꯅꯦꯁꯟ ꯇꯧꯔꯝꯗꯥꯏꯗ ꯍꯛꯆꯥꯡꯗ ꯑꯩꯈꯣꯏ ꯀꯔꯤ ꯀꯔꯤ ꯂꯥꯏꯅꯥ ꯇꯤꯟꯅꯥ ꯂꯩꯕꯒꯦ ꯍꯥꯏꯕꯁꯤꯁꯨ ꯁ꯭ꯀ꯭ꯔꯤꯅꯤꯡ ꯇꯧꯋꯦ ꯍꯥꯏꯅ ꯗꯣꯛꯇꯔꯅ ꯊꯝꯕꯤꯕꯅꯤꯀꯣ꯫ HIV, hepatitis, malaria, gonorrhoea, syphilis ꯍꯥꯏꯔꯤꯕ ꯂꯥꯏꯅꯥꯁꯤꯡ ꯑꯁꯤ ꯇꯦꯁ ꯇꯧꯕꯒꯤ ꯈꯨꯗꯣꯡꯆꯥꯕꯁꯨ ꯐꯪꯍꯧꯏ꯫ ꯐ꯭ꯔꯤꯗꯅꯤꯀꯣ ꯁꯔ ꯁ꯭ꯀ꯭ꯔꯤꯅꯤꯡ ꯇꯧꯗꯣꯏꯁꯦ? ꯃꯥꯅꯦ꯫ ꯐ꯭ꯔꯤꯗꯁꯨ ꯁ꯭ꯀ꯭ꯔꯤꯅꯤꯡ ꯇꯧꯍꯧꯏ꯫ ꯂꯣꯏꯅ ꯂꯣꯏꯅꯅ ꯏ ꯄꯤꯊꯣꯛꯈ꯭ꯔꯀꯥꯟꯗ ꯍꯛꯆꯥꯡꯗ ꯂꯩꯍꯧꯒꯗꯕ, ꯑꯩꯈꯣꯏꯒꯤ ꯍꯦꯜꯂꯒ ꯂꯩꯒꯗꯕ ꯀꯣꯂꯦꯁꯇ꯭ꯔꯣꯜꯒꯤ ꯆꯥꯡꯗꯨꯁꯨ ꯃꯦꯟꯇꯦꯟ ꯇꯧꯕꯗ ꯑꯗꯨꯛꯀꯤ ꯃꯇꯤꯛ ꯀꯥꯟꯅꯕ ꯐꯪꯉꯤ ꯍꯥꯏꯅ ꯑꯣꯖꯥꯅ ꯊꯝꯕꯤꯕꯅꯤ꯫ ꯑꯗꯣ ꯑꯣꯖꯥ, ꯏ ꯗꯥꯟ ꯌꯥꯝꯅ ꯇꯣꯏꯅ ꯇꯧꯕ ꯃꯤꯁꯦ ꯑꯩꯈꯣꯏꯒꯤ ꯂꯤꯚꯔ ꯁꯤꯔꯣꯁꯤꯁꯇꯒꯤ ꯉꯥꯛꯊꯣꯛꯏ, ꯑꯦꯛꯁꯇ꯭ꯔꯥ ꯑꯥꯏꯔꯟ ꯗꯤꯄꯣꯖꯤꯁꯟꯗꯒꯤ ꯉꯥꯛꯊꯣꯛꯏ ꯍꯥꯏꯕ ꯑꯃꯁꯨ ꯇꯥꯖꯩ꯫ ꯃꯗꯨꯒꯤ ꯃꯇꯥꯡꯗꯁꯨ ꯈꯤꯇꯪ ꯈꯪꯖꯒꯦ꯫ ꯑꯣꯀꯦ꯫ ꯑꯩꯈꯣꯏꯗ ꯍꯛꯆꯥꯡꯗ ꯑꯥꯏꯔꯟ ꯀꯟꯇꯦꯟ ꯌꯥꯝ ꯍꯦꯟꯅ ꯂꯩꯕꯁꯤ ꯍꯥꯔꯠꯀꯤ ꯗꯤꯖꯤꯖ ꯑꯃꯁꯨꯡ ꯑꯇꯩ ꯂꯥꯏꯅꯥ ꯌꯥꯝ ꯂꯥꯛꯄꯒꯤ ꯏꯟꯚꯥꯏꯠ ꯇꯧꯏ꯫ ꯃꯁꯤ ꯁꯤꯔꯣꯁꯤꯁꯃꯛ ꯉꯥꯛꯊꯣꯛꯀꯦ ꯍꯥꯏꯕꯗꯤ ꯂꯩꯖꯗꯦ꯫ ꯑꯗꯨꯕꯨ ꯉꯁꯥꯏꯒꯤ, ꯑꯗꯨꯅ ꯂꯥꯏꯅꯥ ꯑꯃ ꯆꯠꯈ꯭ꯔꯦ꯫ ꯑꯗꯨꯒ ꯑꯥꯏꯔꯟ ꯀꯟꯇꯦꯟꯁꯤꯅ ꯄꯤꯔꯛꯄ ꯂꯥꯏꯅꯥ ꯃꯌꯥꯝ, ꯂꯥꯛꯀꯗꯧꯕ ꯃꯌꯥꯝꯁꯦ ꯉꯥꯛꯊꯣꯛꯄꯗꯤ ꯉꯝꯃꯦ, ꯑꯩꯈꯣꯏꯅ ꯏ ꯄꯤꯊꯣꯛꯄꯁꯤꯗ ꯄꯤꯊꯣꯛꯈꯤ꯫ ꯑꯗꯨꯅ ꯑꯩꯈꯣꯏꯅ ꯏ ꯑꯩꯈꯣꯏꯅ ꯀꯌꯥꯝ ꯄꯤꯒꯦ, ꯑꯗꯨꯒ ꯑꯩꯈꯣꯏꯅ ꯀꯤꯔꯤꯕ, ꯑꯩꯈꯣꯏꯅ ꯏꯁꯦ ꯀꯌꯥꯝ ꯄꯤꯒꯦ ꯍꯥꯏꯕꯁꯦ ꯁꯤꯃ ꯈꯪꯕꯁꯨ ꯗꯔꯀꯥꯔ ꯑꯣꯏ ꯑꯩꯈꯣꯏꯅ꯫ ꯑꯗꯣ ꯑꯩꯈꯣꯏ ꯍꯛꯆꯥꯡꯗ ꯑꯩꯈꯣꯏꯅ ꯏ ꯀꯌꯥ ꯌꯥꯎꯒꯦ ꯍꯥꯏꯕꯁꯦ ꯏꯁꯥꯒꯤ ꯍꯛꯆꯥꯡꯁꯤꯗ ꯑꯩꯈꯣꯏ ꯃꯦꯜꯒ ꯐꯤꯃꯦꯜꯁꯦ ꯃꯥꯒꯤ ꯀꯥꯜꯀꯨꯂꯦꯁꯟ ꯑꯃ ꯂꯩ, ꯑꯗꯨ ꯃꯥꯟꯅꯗꯦ꯫ ꯃꯦꯜꯗꯅ, ꯅꯨꯄꯥꯗꯅ ꯍꯛꯆꯥꯡꯒꯤ ꯏꯁꯦ ꯍꯛꯆꯥꯡꯒꯤ ꯕꯣꯗꯤ ꯋꯦꯠꯁꯤꯗ 76ꯅ ꯄꯨꯔꯤꯅꯕ, ꯑꯗꯨꯗ ꯇꯥꯕ ꯃꯁꯤꯡꯁꯦ꯫ ꯑꯗꯣ ꯁꯤ ꯑꯩ ꯏꯁꯥꯒꯤ ꯏ ꯑꯣꯏꯗꯣꯏꯅꯤ, ꯑꯩ ꯀꯟꯇꯦꯟ ꯌꯥꯎꯕꯁꯦ ꯍꯛꯆꯥꯡꯁꯤꯗ꯫ ꯃꯤ ꯑꯃꯅ ꯏ ꯄꯤꯕ ꯌꯥꯕꯁꯤ ꯃꯥꯒꯤ ꯆꯍꯤꯁꯤ ꯃꯤꯅꯤꯃꯝ 18 ꯌꯔꯁꯅꯤ꯫ ꯑꯗꯨꯒ ꯃꯤꯅꯤꯃꯝ ꯕꯣꯗꯤ ꯋꯦꯠꯅ 45 kgꯅꯤ ꯂꯩꯗꯣꯏꯁꯦ꯫ ꯑꯗꯨꯒ ꯃꯦꯛꯁꯤꯃꯝ ꯆꯍꯤꯗꯤ 60, 65 ꯐꯥꯎ ꯍꯥꯏꯀꯣ꯫ ꯑꯗꯨꯒ ꯃꯥꯒꯤ ꯂꯩꯒꯗꯧꯕ ꯍꯦꯃꯣꯒ꯭ꯂꯣꯕꯤꯟ ꯆꯥꯡꯁꯦ 12.5 ꯂꯩꯒꯗꯕꯅꯤ꯫ ꯑꯗꯨꯅ ꯃꯤ ꯑꯗꯨꯅ 45 kg ꯌꯧꯔꯕ 18 ꯌꯔꯁ ꯑꯣꯏꯔꯕ ꯅꯨꯄꯥꯗꯅ ꯊꯥ ꯑꯍꯨꯝ ꯑꯍꯨꯝꯗ ꯆꯍꯤ, ꯊꯥ ꯑꯍꯨꯝꯗ ꯄꯤꯕ ꯌꯥꯏ꯫ ꯅꯨꯄꯤꯅ ꯊꯥ ꯃꯔꯤ ꯃꯔꯤ ꯑꯣꯔ ꯊꯥ ꯇꯔꯨꯛ ꯁꯨꯃꯥꯏꯅ ꯂꯩꯕꯤꯔꯣ꯫ ꯑꯗꯨꯅ ꯑꯩꯅ ꯏ ꯀꯌꯥꯝ, ꯑꯩꯈꯣꯏ ꯍꯛꯆꯥꯡꯗ ꯏ ꯀꯌꯥꯝ ꯌꯥꯎꯒꯦ ꯍꯥꯏꯕꯁꯦ ꯌꯦꯡꯉꯗꯤ, ꯅꯨꯄꯤꯗꯗꯤ ꯅꯨꯄꯤꯒꯤ ꯕꯣꯗꯤ ꯋꯦꯠꯁꯤꯗ 66ꯅ ꯄꯨꯏꯕ꯫ ꯅꯨꯄꯥꯒꯤꯅ 76ꯇ ꯄꯨꯔꯤꯕ꯫ 76ꯅ꯫ ꯁꯤꯅ total amount of blood content, ꯑꯩ ꯍꯛꯆꯥꯡꯗ ꯌꯥꯎꯕ ꯕ꯭ꯂꯗ ꯃꯤ ꯑꯃꯗ ꯌꯥꯎꯕꯁꯦ꯫ ꯑꯗꯨꯒ ꯑꯩꯈꯣꯏꯅ ꯀꯌꯥꯝ ꯆꯪꯒꯦ ꯍꯥꯏ ꯇꯥꯔꯗꯤ, ꯃꯤ ꯑꯃꯃꯝꯗ ꯆꯪꯉꯤꯁꯤꯅ 50ꯅ ꯄꯨꯔꯤꯅꯕꯤꯕ, ꯅꯨꯄꯤꯁꯨ ꯅꯨꯄꯥꯁꯨ ꯆꯞ ꯃꯥꯟꯅꯩꯗ꯭ꯔꯅꯦ꯫ ꯑꯗꯨꯗ ꯌꯥꯎꯗꯕ ꯌꯥꯗꯕ, ꯇꯉꯥꯏ ꯐꯗꯕ ꯇꯉꯥꯏ ꯐꯗꯕ꯫ 50ꯅ ꯄꯨꯔꯤꯕ꯫ ꯑꯗꯨꯗꯒꯤ ꯑꯦꯛꯁꯦꯁ ꯑꯃ ꯊꯣꯛꯂꯛꯑꯅꯤ꯫ ꯇꯣꯇꯦꯜꯗꯒꯤ 50ꯅ ꯄꯨꯔꯤ ꯇꯥꯔꯗꯤ ꯑꯦꯛꯁꯦꯁ ꯑꯃ ꯊꯣꯛꯂꯛꯑꯅꯤ꯫ ꯑꯗꯩ ꯑꯦꯛꯁꯦꯁꯇꯨꯗꯒꯤ ꯑꯩꯈꯣꯏꯅ ꯄꯤꯗꯣꯏꯁꯦ 350 ml ꯈꯛꯅꯤ ꯄꯤꯗꯣꯏꯁꯦ꯫ 350 ml ꯄꯤꯔꯒ ꯈꯔ ꯂꯦꯝꯍꯧꯒꯅꯤ ꯑꯃꯨꯛ꯫ ꯑꯗꯨꯅ ꯑꯩꯈꯣꯏꯅ ꯄꯤꯔꯤꯁꯦ ꯑꯩꯒꯤ ꯑꯍꯦꯟꯕ ꯏꯗꯩ ꯄꯤꯕꯅꯦꯕ꯫ ꯑꯗꯣ ꯃꯁꯤ ꯀꯣꯟꯁꯦꯞꯁꯦ ꯈꯪꯗꯕꯗꯒꯤ ꯑꯩꯈꯣꯏꯅ ꯏ ꯄꯤꯊꯣꯛꯇ ꯑꯩ ꯋꯥꯅꯤ ꯈꯣꯠꯅꯤ ꯌꯥꯝ ꯈꯜꯂꯦꯕ꯫ ꯑꯩ ꯑꯍꯦꯟꯕ ꯏ ꯄꯤꯕ ꯅꯠꯇꯦ, ꯑꯍꯦꯟꯕꯗꯒꯤ ꯄꯤꯊꯣꯛꯄꯅꯦꯕ꯫ ꯑꯩꯒꯤ ꯆꯪꯒꯗꯕꯗꯤ ꯂꯩꯍꯧꯕ, ꯑꯗꯣ ꯑꯍꯦꯟꯕꯗꯨꯗꯁꯨ ꯈꯔ ꯂꯣꯏ ꯄꯤꯊꯣꯛꯄ ꯅꯠꯇꯦ, ꯑꯩꯒꯤ ꯈꯔ ꯌꯥꯎꯖꯍꯧꯔꯤꯕꯅꯤꯀꯣ꯫ ꯑꯗꯨꯅ ꯃꯁꯤꯅ ꯁꯤꯒꯤ ꯑꯀꯤꯕꯁꯤꯅ ꯑꯌꯥꯝꯕ꯫ ꯑꯗꯨꯒ ꯑꯩꯈꯣꯏꯅ ꯃꯌꯥꯝꯅ ꯀꯤꯅꯔꯤꯁꯦ ꯏ ꯄꯤ ꯂꯣꯏꯔꯒ ꯍꯛꯆꯥꯡ ꯁꯣꯛꯑꯅꯤ ꯍꯥꯏꯅ ꯍꯦꯟꯅ ꯆꯥꯁꯤꯟꯕ, ꯏ ꯄꯤꯔꯒ ꯍꯛꯆꯥꯡ ꯅꯣꯏꯈꯠꯂꯤ ꯍꯥꯏꯕꯒꯨꯝꯕ, ꯁꯤꯁꯨ ꯃꯌꯥꯝꯅ ꯀꯣꯟꯁꯦꯞꯇ ꯂꯩꯅꯩꯁꯦ꯫ ꯑꯩꯃꯛꯇꯁꯨ ꯌꯥꯝ ꯀꯤꯔꯝꯃꯤ꯫ ꯑꯗꯣ ꯑꯩꯒꯤ ꯁꯦꯅꯤꯌꯔ ꯗꯣꯛꯇꯔ ꯇꯣꯝꯆꯥ ꯈꯨꯃꯟ, ꯑꯩꯈꯣꯏ ꯔꯦꯗ ꯀ꯭ꯔꯣꯁꯀꯤ ꯚꯣꯂꯨꯟꯇꯤꯌꯔ, ꯑꯩꯈꯣꯏꯒꯤ ꯁꯦꯅꯤꯌꯔ ꯚꯣꯂꯨꯟꯇꯤꯌꯔꯅꯤ, ꯑꯃꯁꯨꯡ ꯗꯣꯛꯇꯔ ꯋꯥꯏ ꯃꯦꯘꯆꯟꯗ꯭ꯔ, ꯃꯕꯥꯅꯤ ꯁꯦꯅꯤꯌꯔ ꯑꯅꯤꯅ ꯑꯩꯕꯨ ꯇꯝꯕꯤꯔꯛꯈꯤ 2008 ꯑꯗꯥꯏꯗ꯫ ꯏ ꯄꯤꯕ ꯈꯣꯠꯄꯁꯦ ꯌꯥꯝ ꯍꯥꯏꯕꯤ꯫ ꯑꯗꯨ ꯑꯩꯗꯤ ꯑꯍꯥꯟꯕ ꯑꯣꯏꯅ ꯑꯦꯛꯁꯄꯣꯖ ꯑꯣꯏꯖꯩ꯫ ꯑꯗꯣ ꯑꯩꯅ ꯈꯪꯗꯕꯗ ꯈꯪꯕꯗ ꯇꯝꯃꯨꯔꯀꯥꯟꯗ ꯅꯨꯡꯉꯥꯏꯕꯁꯦ ꯍꯧꯖꯤꯛꯐꯥꯎ ꯅꯨꯡꯉꯥꯏꯖꯔꯤ꯫ ꯑꯗꯨꯅ ꯃꯍꯥꯛꯀꯤ ꯉꯁꯥꯏꯒꯤ ꯄꯤꯈꯤꯕ ꯑꯦꯛꯁꯦꯁ, ꯑꯩꯈꯣꯏꯅ ꯍꯦꯟꯅ ꯆꯥꯁꯤꯟꯕ ꯌꯥꯎꯋꯤ ꯃꯤꯁꯦ ꯀꯤꯗꯅ꯫ ꯏ ꯄꯤꯈ꯭ꯔꯦ, ꯁꯣꯟꯊꯔꯅꯤ ꯈꯣꯠꯂꯅꯤ ꯀꯥꯏꯅ꯫ ꯑꯗꯨꯅ ꯍꯦꯟꯅ ꯆꯥꯁꯤꯟꯕꯁꯤꯅ ꯑꯩꯈꯣꯏꯅ ꯍꯛꯆꯥꯡꯗ ꯑꯣꯚꯔꯋꯦꯠ ꯑꯣꯏꯕꯒꯤ ꯆꯥꯟꯁ ꯂꯩ꯫ ꯑꯗꯣ ꯏꯁꯦ ꯃꯍꯤ ꯑꯃꯁꯨꯡ ꯃꯄꯪꯅꯤ꯫ ꯑꯩꯈꯣꯏꯅ 350 ml E ꯄꯤꯈꯤꯕꯁꯦ, ꯃꯍꯤꯒꯤ ꯆꯥꯡꯁꯤꯅ ꯄꯨꯡ 48, ꯅꯨꯃꯤꯠ ꯅꯤꯅꯤꯒꯤ ꯃꯅꯨꯡꯗ ꯍꯟꯖꯤꯜꯂꯤ ꯑꯩꯈꯣꯏꯗ, ꯍꯟꯒꯠꯂꯤ꯫ ꯑꯗꯨꯒ ꯃꯄꯪꯒꯤ ꯁꯔꯨꯛꯁꯤꯅ ꯅꯨꯃꯤꯠ 21 ꯆꯪꯉꯤ꯫ ꯑꯗꯨꯒ ꯑꯩꯈꯣꯏꯅ ꯏ ꯃꯊꯪ ꯄꯤꯕ ꯌꯥꯕꯅ ꯉꯁꯥꯏꯒꯤ ꯊꯥ 3ꯗ꯫ ꯑꯗꯣ ꯅꯨꯃꯤꯠ 21 ꯃꯇꯨꯡꯗꯗꯤ ꯄꯤꯕ ꯌꯥꯏ, ꯑꯗꯨꯕꯨ ꯑꯩꯈꯣꯏ ꯔꯦꯁ ꯊꯝꯍꯟꯕꯅꯦ ꯍꯛꯆꯥꯡꯁꯦ꯫ ꯑꯗꯨꯗꯤ ꯃꯥꯏ ꯆꯠꯈꯤꯕ ꯃꯄꯪ ꯃꯍꯤꯁꯤ ꯂꯣꯏ ꯍꯟꯖꯤꯟꯈ꯭ꯔꯕꯅꯦ꯫ ꯑꯗꯨꯕꯨ ꯑꯩꯈꯣꯏ ꯔꯦꯁ ꯊꯝꯃꯒ 3 ꯃꯟꯁ, ꯐꯣꯔꯦꯟ ꯀꯟꯇ꯭ꯔꯤꯁꯅ ꯑꯃꯨꯛ 2 ꯃꯟꯁꯀꯨꯝꯕ ꯑꯣꯏꯕ ꯌꯥꯎꯋꯤ꯫ ꯑꯗꯣ ꯃꯥꯒꯤ ꯗꯥꯏꯠ ꯐꯦꯛꯇꯔꯁ, ꯑꯗꯣ ꯑꯩꯈꯣꯏ ꯏꯟꯗꯤꯌꯟ ꯐꯣꯂꯣ ꯇꯧꯖꯒꯅꯤꯀꯣ꯫ ꯑꯗꯨꯅ ꯑꯩꯈꯣꯏꯅ ꯏ ꯆꯥꯔꯤꯕ ꯆꯤꯟꯖꯥꯛ ꯃꯥꯟꯅꯗꯕꯒꯤ ꯃꯇꯨꯡ ꯏꯟꯅ ꯑꯩꯈꯣꯏꯒꯤ ꯏꯟꯇꯔꯚꯦꯜꯁꯦ ꯈꯦꯠꯅꯅ ꯊꯝꯖꯕꯅꯤ ꯍꯥꯏꯕꯤꯕꯅꯦꯕ꯫ ꯃꯥꯅꯤ꯫ ꯑꯗꯨꯒ ꯉꯁꯥꯏꯒꯤ ꯄꯤꯈ꯭ꯔ ꯃꯇꯨꯡꯗ ꯑꯩꯈꯣꯏꯅ ꯉꯁꯥꯏꯒꯤ ꯍꯦꯟꯅ ꯆꯥꯁꯤꯟꯕꯤꯗꯕ, ꯏꯁꯤꯡ ꯌꯥꯝ ꯊꯛꯄꯤꯕ, ꯑꯗꯨꯒ ꯅꯣꯔꯃꯦꯜ ꯗꯥꯏꯠ ꯌꯥꯝ ꯆꯥꯕꯤꯕ, ꯏꯁꯤꯡ ꯈꯔ ꯌꯥꯝ ꯊꯛꯄꯤꯕ, ꯑꯗꯨ ꯃꯍꯤ ꯃꯅꯥꯏ, ꯑꯗꯨꯒ ꯗꯣꯅꯦꯁꯟ ꯇꯧꯕ ꯑꯣꯔꯒꯅꯥꯏꯖꯦꯁꯟꯁꯤꯡꯗꯨꯅ ꯄꯤꯕ ꯃꯣꯏꯒꯤ ꯔꯤꯐ꯭ꯔꯦꯁꯃꯦꯟ ꯈꯔ ꯄꯤꯔꯒ ꯑꯗꯨ ꯐꯖꯅ ꯆꯥꯕꯤꯕ, ꯑꯗꯨ ꯉꯥꯏꯍꯥꯛ ꯔꯦꯁ ꯇꯧꯕꯤꯕ꯫ ꯑꯁꯤ꯫ ꯊꯥꯒꯠꯆꯔꯤ꯫ ꯑꯍꯥꯟꯕ ꯔꯥꯎꯟꯁꯤꯗ ꯑꯩꯈꯣꯏꯅ ꯗꯨꯁꯔꯠꯇꯒꯤ ꯑꯃꯨꯛ ꯈꯪꯖꯅꯤꯡꯉꯤꯁꯦ, ꯗꯨꯁꯔꯠ ꯏꯁꯥꯁꯨ ꯀꯩꯁꯨ ꯌꯥꯝꯅ ꯑꯣꯕꯦꯁꯤꯇꯤ ꯑꯣꯏꯕꯒꯤ, ꯌꯥꯝ ꯊꯣꯏꯗꯣꯛ ꯍꯦꯟꯗꯣꯛꯅ ꯑꯦꯛꯁꯇ꯭ꯔꯥ ꯋꯦꯠ ꯂꯩꯕꯒꯤ ꯃꯃꯤ ꯎꯖꯗꯦ꯫ ꯑꯗꯣ ꯃꯌꯥꯝꯅ ꯇꯥꯕꯨꯁ ꯑꯦꯟ ꯃꯥꯏꯠꯁ ꯍꯥꯏꯒꯗ꯭ꯔꯥ, ꯑꯩꯈꯣꯏꯒꯤ ꯏ ꯄꯤꯊꯣꯛꯄ ꯃꯤꯁꯦ, ꯏ ꯗꯥꯟ ꯌꯥꯝꯅ ꯇꯣꯏꯅ ꯇꯧꯕ ꯃꯤꯁꯦ ꯍꯛꯆꯥꯡ ꯆꯥꯎꯈꯠꯂꯤ, ꯅꯣꯏꯈꯠꯂꯤ ꯍꯥꯏꯕꯅꯆꯤꯡꯕ ꯃꯌꯥꯝ ꯑꯃꯁꯨ ꯇꯥꯗꯕ ꯅꯠꯇꯦ꯫ ꯃꯗꯨ ꯀꯗꯥꯏ ꯐꯥꯎꯕ ꯆꯨꯝꯕꯒꯦ ꯍꯥꯏꯕꯁꯤ ꯗꯨꯁꯔꯠꯅ ꯈꯤꯇꯪ ꯊꯝꯕꯤꯌꯨ꯫ ꯆꯤꯆꯦ, ꯁꯤꯒꯤ ꯃꯇꯥꯡꯁꯦ ꯂꯥꯛꯄ ꯃꯇꯝꯗ ꯑꯩꯈꯣꯏꯒꯤ ꯌꯥꯝꯅ ꯃꯤꯠ ꯑꯃ ꯌꯥꯝ ꯆꯥꯎꯅ ꯂꯩꯈ꯭ꯔꯦ ꯍꯥꯏꯇꯥꯔꯦ꯫ ꯉꯁꯤ ꯐꯥꯎꯕꯗ ꯑꯩꯅ ꯆꯍꯤ 18 ꯍꯦꯛ ꯁꯨꯕꯗꯒꯤ ꯕ꯭ꯂꯗ ꯗꯣꯅꯦꯠ ꯇꯧꯔꯒ ꯔꯤꯒꯨꯂꯔ ꯑꯣꯏꯅ ꯂꯥꯛꯁꯦ꯫ ꯑꯩ ꯑꯥꯐꯇꯔ ꯑꯦꯕ꯭ꯔꯤ ꯑꯩꯈꯣꯏ ꯏꯟꯇꯔꯚꯦꯜꯁꯦ 3 ꯃꯟꯁ ꯂꯩꯌꯦ꯫ ꯑꯩꯈꯣꯏ ꯉꯁꯥꯏ ꯁꯥꯔꯅꯁꯨ ꯄꯟꯕꯤꯈ꯭ꯔꯦ, 3 ꯃꯟꯁ, 3 ꯃꯟꯁ ꯄꯤꯕ ꯌꯥꯏꯌꯦꯕꯀꯣ꯫ ꯅꯨꯄꯥꯒꯤ ꯑꯣꯏꯅ, ꯅꯨꯄꯤꯒꯤꯅ 4 ꯃꯟꯁ ꯂꯩꯌꯦ꯫ ꯑꯗꯣ ꯅꯨꯄꯥꯒꯤꯅ 3 ꯃꯟꯁ ꯑꯣꯏꯕꯁꯦ ꯑꯩ ꯉꯁꯤ ꯐꯥꯎꯕꯗ ꯑꯩꯅ ꯍꯣꯠꯅꯖꯕꯁꯦ 3 ꯃꯟꯁꯁꯦ ꯁꯨꯕ ꯉꯝꯅꯕꯁꯤꯅꯤ ꯑꯩꯅ ꯍꯣꯠꯅꯖꯔꯤꯁꯦ, ꯕꯤꯀꯣꯖ ꯑꯩ ꯔꯤꯒꯨꯂꯔ ꯗꯣꯅꯔ ꯑꯃ ꯑꯣꯏꯒꯦꯅ ꯈꯟꯖꯕ꯫ ꯔꯤꯒꯨꯂꯔ ꯗꯣꯅꯔ ꯑꯃ ꯑꯣꯏꯕ ꯃꯇꯝꯗ ꯐꯪꯉꯤꯕ ꯕꯦꯅꯤꯐꯤꯠꯁ, ꯑꯩꯈꯣꯏ ꯏꯁꯥꯗ ꯀꯥꯟꯅꯔꯤꯕ, ꯑꯦꯟ ꯑꯩꯈꯣꯏꯒꯤ ꯁꯦꯜꯁ ꯔꯤꯐ꯭ꯔꯦꯁ ꯇꯧꯗꯨꯅ ꯑꯅꯧꯕ ꯕ꯭ꯂꯗ ꯁꯦꯜꯁ ꯑꯃꯃꯨꯛ ꯂꯥꯛꯑꯒ ꯍꯦꯟꯅ ꯍꯛꯆꯥꯡ ꯐꯕꯔꯣꯝꯗ ꯂꯥꯛꯄꯅ ꯍꯦꯜꯂꯦ ꯍꯥꯏꯇꯥꯔꯦ, ꯕ꯭ꯂꯗ ꯗꯣꯅꯦꯠ ꯇꯧꯕꯁꯤꯅ꯫ ꯑꯗꯣ ꯁꯤꯁꯤꯅ ꯑꯗꯨꯝ ꯂꯥꯛꯄꯅꯤꯅ ꯉꯁꯤ ꯐꯥꯎꯕꯗ ꯑꯩ ꯏꯁꯥꯗ ꯅꯣꯏꯈꯠꯄ, ꯆꯥꯎꯈꯠꯄ ꯁꯤꯒꯨꯝꯕꯁꯦ ꯑꯝꯇ ꯊꯣꯛꯄꯗꯤ ꯂꯩꯇꯦ꯫ ꯑꯗꯨꯕꯨ ꯑꯩꯈꯣꯏꯅ ꯉꯁꯥꯏ ꯂꯩꯈꯤꯕ ꯃꯤꯠ, ꯑꯩꯈꯣꯏ ꯊꯥꯖꯅꯕꯤ ꯀꯩꯅꯣꯁꯦ, ꯁꯤꯁꯤꯅ ꯇꯦꯕꯨ ꯂꯩꯕꯁꯤꯡꯁꯦ, ꯁꯤꯁꯤꯅ ꯑꯩꯈꯣꯏ ꯄꯪꯆꯥ ꯆꯥꯁꯟꯕ, ꯁꯥꯔꯁꯨ ꯄꯟꯕꯤꯕꯗ, ꯑꯩꯈꯣꯏꯒꯤ ꯕ꯭ꯂꯗ ꯄꯤꯊꯣꯛꯎꯔꯕ ꯃꯇꯨꯡꯗ ꯄꯥꯈꯠꯇꯅ ꯑꯩ ꯏ ꯃꯥꯡꯈ꯭ꯔꯕꯅꯦ ꯈꯣꯠꯈ꯭ꯔꯕꯅꯦꯅ ꯍꯦꯛꯇ ꯍꯜꯂꯛꯑꯒ ꯆꯤꯛꯀꯟ ꯊꯣꯡꯕ, ꯉꯥ ꯊꯣꯡꯕ ꯃꯌꯥꯝ ꯇꯧꯔꯒ ꯆꯥꯁꯟꯕ, ꯑꯗꯒꯤ ꯑꯍꯥꯎ ꯑꯍꯥꯎꯕ, ꯑꯍꯥꯎ ꯑꯊꯨꯝ, ꯑꯗꯒꯤ ꯈꯤꯇꯪ ꯁꯨꯃꯥꯏꯅ ꯇꯧꯁꯟꯕ ꯃꯌꯥꯝꯁꯤꯅ ꯑꯗꯨꯝ ꯏꯁꯥꯁꯦ ꯆꯥꯎꯈꯠꯄꯅꯦꯅ ꯍꯥꯏꯖꯅꯤꯡꯉꯤ꯫ ꯃꯔꯝꯁꯦ ꯁꯤꯅ ꯌꯥꯝ ꯆꯥꯎꯅ ꯑꯣꯏꯍꯟꯕ꯫ ꯑꯗꯣ ꯉꯁꯤ ꯐꯥꯎꯕꯗ ꯑꯩꯅ ꯇꯧꯖꯔꯤꯕ, ꯆꯠꯊꯖꯔꯤꯕ ꯑꯩꯒꯤ, ꯑꯩꯅ ꯇꯧꯖꯒꯦ ꯈꯟꯕ ꯍꯥꯏꯕ ꯇꯥꯔꯦ, ꯔꯤꯒꯨꯂꯔ ꯕ꯭ꯂꯗ ꯗꯣꯅꯔ ꯑꯃ ꯑꯣꯏꯅ ꯂꯩꯖꯕ, ꯇꯧꯖꯒꯦ ꯈꯟꯖꯕ ꯑꯁꯤꯗꯗꯤ ꯑꯩ ꯁꯤꯒꯨꯝꯕꯁꯤꯗꯤ ꯄꯥꯛꯅ ꯊꯦꯡꯅꯖꯗ꯭ꯔꯤ꯫ ꯑꯩ ꯏꯁꯥꯗꯁꯨ ꯊꯦꯡꯁꯨ ꯊꯦꯡꯅꯔꯣꯏ꯫ ꯏꯐ ꯑꯩꯈꯣꯏꯅ ꯀꯩꯒꯨꯝꯕ ꯑꯃ ꯌꯥꯝꯅ ꯕꯤꯂꯤꯚ ꯇꯧꯔꯒ ꯍꯣꯠꯅꯔꯒ ꯆꯠꯄ ꯇꯥꯔꯒꯗꯤ꯫ ꯌꯥꯝ ꯆꯨꯝꯕ ꯋꯥꯐꯝꯅꯤ ꯗꯨꯁꯔꯠꯅ ꯊꯝꯕꯤꯔꯤꯁꯦ꯫ ꯉꯁꯥꯏꯒꯤ ꯏ ꯗꯥꯟ ꯇꯧꯔꯨꯔꯦ ꯍꯥꯏꯔꯒꯁꯨ ꯍꯜꯂꯛꯑꯒ ꯑꯦꯛꯁꯇ꯭ꯔꯥ ꯀꯣꯂꯦꯁꯇ꯭ꯔꯣꯜ ꯆꯥꯕꯒꯤ ꯗꯔꯀꯥꯔ ꯑꯣꯏꯗꯦ꯫ ꯆꯤꯛꯀꯟ ꯁꯨꯞ ꯊꯛꯇꯅ, ꯆꯤꯛꯀꯟ ꯉꯧꯗꯅ ꯆꯥꯗꯅ, ꯃꯤꯠ ꯀꯩꯀꯥ ꯃꯌꯥꯝ ꯆꯥꯁꯤꯟꯕꯒꯤ ꯀꯩꯁꯨ ꯗꯔꯀꯥꯔ ꯑꯣꯏꯗꯦ꯫ ꯅꯣꯡꯃꯗ ꯆꯥꯔꯤꯕ ꯆꯤꯟꯖꯥꯛ, ꯆꯥꯛ, ꯌꯦꯟꯁꯥꯡ, ꯆꯥꯔꯤꯕ ꯊꯛꯏꯕ ꯏꯁꯤꯡ, ꯇꯧꯕꯇꯕꯨ ꯏꯁꯤꯡꯁꯦ ꯈꯔ ꯍꯦꯟꯅ ꯊꯛꯄꯤꯔꯒ ꯅꯣꯡꯃꯒꯤ ꯆꯥꯐꯝ ꯊꯣꯛꯄ ꯃꯄꯪꯒꯤ ꯁꯔꯨꯛ ꯑꯗꯨ ꯑꯗꯨꯃꯛ ꯆꯥꯕꯤꯌꯨ ꯍꯥꯏꯕꯤꯕꯅꯤꯀꯣ꯫ ꯉꯁꯥꯏꯒꯤ ꯆꯤꯀꯟ ꯁꯨꯞꯇꯨꯗꯒꯤ ꯍꯦꯛꯇ ꯏꯁꯦ ꯌꯨꯅꯤꯠ 1 ꯄꯤꯊꯣꯛꯈꯤꯕꯗ ꯍꯦꯛꯇ ꯁꯨꯡꯉꯛꯀꯗꯕ ꯅꯠꯇꯦ ꯍꯥꯏꯕꯤꯕꯅꯦꯕ 1 ꯗꯦꯁꯤꯗ꯫ ꯑꯗꯨꯅ ꯃꯔꯝ ꯑꯣꯏꯔꯒ ꯍꯦꯟꯅ ꯍꯦꯟꯅ ꯆꯥꯁꯤꯟꯕꯁꯤꯅ ꯑꯩꯈꯣꯏꯗ ꯑꯦꯛꯁꯇ꯭ꯔꯥ ꯐꯦꯠ ꯏꯟꯀ꯭ꯔꯤꯁ ꯇꯧꯔꯛꯑꯒ ꯑꯩꯈꯣꯏꯒꯤ ꯍꯥꯟꯅꯒꯤ ꯂꯩꯔꯝꯕ ꯆꯥꯡꯗꯨꯗꯒꯤ ꯅꯣꯏꯈꯠꯄꯁꯤꯅ ꯃꯔꯝ ꯑꯣꯏꯔꯒ ꯃꯌꯥꯝꯅ ꯏ ꯗꯥꯟ ꯇꯧꯔꯨꯕꯗꯒꯤ ꯅꯣꯏꯈꯠꯂꯦ ꯍꯥꯏꯅ ꯑꯩꯈꯣꯏ ꯂꯥꯞꯅ ꯂꯥꯞꯅ ꯈꯟꯈꯤꯕꯒꯤ ꯔ꯭ꯌꯨꯃꯔꯁ ꯑꯃ ꯁꯟꯗꯣꯔꯛꯄꯁꯦ꯫ ꯃꯥꯅꯦ, ꯃꯥꯅꯦ꯫ ꯁꯤꯗꯒꯤ ꯊꯤꯡꯅꯅꯕ ꯑꯩꯈꯣꯏꯒꯤ ꯂꯥꯏꯐ ꯑꯦꯛꯖꯥꯝꯄꯜ ꯑꯣꯏꯅ ꯑꯩꯒꯤ ꯃꯥꯡꯗꯁꯨ ꯂꯦꯡꯁꯤꯟꯗꯨꯅ ꯂꯩꯕꯤꯔꯤꯕ ꯗꯨꯁꯔꯠꯅ ꯌꯥꯝꯅ ꯃꯔꯤꯛ ꯆꯨꯝꯕ ꯋꯥꯐꯝ ꯊꯝꯕꯤꯔꯤ꯫ ꯊꯥꯒꯠꯆꯔꯤ꯫ ꯑꯅꯤꯁꯨꯕ ꯔꯥꯎꯟꯗ ꯑꯃꯨꯛ ꯗꯣꯛꯇꯔꯗꯒꯤ ꯈꯪꯖꯅꯤꯡꯉꯤꯁꯦ, ꯀꯔꯝ ꯀꯔꯝꯕ ꯃꯤꯑꯣꯏꯅ ꯏꯁꯦ ꯄꯤꯕ ꯌꯥꯗꯕꯒꯦ ꯍꯥꯏꯕꯗꯨꯁꯨ ꯑꯃꯨꯛ ꯈꯪꯖꯅꯤꯡꯉꯤ꯫ ꯑꯩꯈꯣꯏꯅ ꯕ꯭ꯂꯗ ꯗꯣꯅꯦꯁꯟ ꯇꯧꯕꯁꯦ ꯇꯧꯔꯣꯏꯗꯕ ꯍꯥꯏ ꯇꯥꯔꯗꯤ ꯑꯩ ꯍꯛꯆꯥꯡ ꯅꯥꯔꯕ, ꯑꯩ ꯂꯥꯏꯅꯥ ꯑꯃ ꯂꯩꯔꯕ, ꯕ꯭ꯂꯗꯀꯤ ꯑꯣꯏꯕ ꯌꯥꯏ, ꯅꯠꯇ꯭ꯔꯒ BP, blood pressure ꯌꯥꯝ ꯋꯥꯡꯕ ꯑꯣꯏꯕ ꯌꯥꯏ, ꯗꯥꯏꯕꯦꯇꯤꯁ ꯑꯣꯏꯕ ꯌꯥꯏ, ꯏꯄꯤꯂꯤꯞꯁꯤ, ꯁꯔꯩ ꯍꯧꯕꯒꯨꯝꯕ ꯂꯥꯏꯅꯥ ꯂꯩꯕ, ꯑꯗꯨꯝꯕꯅ ꯏ ꯄꯤꯕ ꯌꯥꯗꯦ꯫ ꯑꯗꯣ ꯃꯣꯏ ꯄꯤ ꯇꯥꯔꯁꯨ ꯃꯣꯏ ꯇꯥꯟꯅꯖꯒꯗꯕꯅꯤ꯫ ꯑꯗꯣ ꯌꯥꯔꯤꯈꯩꯗꯤ ꯑꯗꯨ ꯌꯥꯗꯕꯅ ꯈꯜꯂꯦ꯫ ꯑꯗꯨꯒ ꯍꯛꯆꯥꯡꯁꯦ ꯀꯔꯤꯒꯨꯝꯕ ꯑꯩꯅ ꯍꯧꯖꯤꯛ ꯍꯛꯆꯥꯡ ꯑꯃ ꯅꯨꯡꯉꯥꯏꯇꯕꯗꯤ ꯑꯦꯟꯇꯤꯕꯥꯌꯣꯇꯤꯛꯀꯨꯝꯕ ꯆꯥꯔꯦ, ꯅꯠꯇ꯭ꯔꯒ ꯄꯦꯟ ꯀꯤꯂꯔꯒꯨꯝꯕ ꯆꯥꯔꯦ, ꯃꯔꯛꯁꯤꯗ ꯑꯩ ꯏ ꯄꯤꯕꯁꯨ ꯌꯥꯗꯦ꯫ ꯀꯩꯅꯣ, ꯁꯦꯐ ꯕ꯭ꯂꯗ ꯑꯣꯏꯗꯦ, ꯏ ꯌꯥꯎꯔꯤꯕꯅꯤꯀꯣ꯫ ꯑꯗꯨꯒ ꯑꯩꯒꯤ ꯍꯦꯃꯣꯒ꯭ꯂꯣꯕꯤꯟꯁꯦ ꯗꯥꯎꯟ ꯑꯣꯏꯔꯕ, ꯑꯩ ꯆꯍꯤ 18 ꯁꯨꯔꯕ, ꯑꯗꯨꯒ ꯋꯦꯠꯁꯨ ꯁꯨꯖꯔꯕ, ꯑꯗꯨꯒ ꯑꯩ ꯍꯦꯃꯣꯒ꯭ꯂꯣꯕꯤꯟꯁꯦ 12ꯇꯒꯤ ꯃꯈꯥ ꯍꯟꯊꯔꯕ, ꯑꯗꯨꯒꯨꯝꯕꯁꯨ ꯏ ꯄꯤꯖꯗꯦ꯫ ꯑꯗꯨꯒ ꯃꯤꯔꯣꯜ ꯂꯣꯏꯕ ꯅꯨꯄꯤ, ꯑꯗꯩꯗꯤ ꯕ꯭ꯔꯦꯁ ꯐꯤꯗꯤꯡ ꯇꯧꯔꯤꯕ ꯑꯉꯥꯡꯒꯤ ꯈꯣꯝ ꯊꯛꯏꯕ, ꯃꯣꯏꯁꯨ ꯏ ꯄꯤꯕ ꯌꯥꯗꯦ꯫ ꯑꯗꯨꯒ ꯀꯔꯤꯒꯨꯝꯕ ꯑꯩꯁꯦ ꯚꯦꯛꯁꯤꯟ ꯀꯥꯞꯄꯦ ꯈꯜꯂꯁꯤ, ꯅꯠꯇ꯭ꯔꯒ ꯗꯦꯡꯒꯤ ꯅꯥꯔꯦ, 6 ꯃꯟꯁꯀꯨꯝꯕ ꯊꯝꯃꯦꯀꯣ꯫ ꯑꯗꯨꯒ ꯑꯩ ꯑꯣꯄꯔꯦꯁꯟ ꯑꯃ ꯇꯧꯈ꯭ꯔꯦ, ꯑꯗꯣ ꯑꯣꯄꯔꯦꯁꯟ ꯇꯧ ꯇꯥꯔꯗꯤ ꯑꯩ ꯏ ꯄꯤꯅꯤꯡꯉꯦ ꯈꯜꯂꯁꯤ, ꯀꯔꯝ ꯀꯥꯟꯗ ꯄꯤꯕ ꯌꯥꯒꯗꯤ? 6 ꯃꯟꯁ ꯉꯥꯏꯕ ꯇꯥꯔꯦ꯫ ꯑꯗꯨꯒ ꯑꯣꯄꯔꯦꯁꯟ ꯇꯧꯈꯤꯕ ꯃꯇꯨꯡ ꯊꯥ 6 ꯊꯥ 6 ꯃꯇꯨꯡꯗ꯫ ꯑꯗꯨꯒ ꯑꯃꯅ ꯑꯩꯅ ꯉꯁꯤ ꯗꯣꯅꯦꯠ ꯇꯧꯈ꯭ꯔꯦ, ꯉꯁꯤ ꯖꯅꯋꯥꯔꯤꯁꯤ ꯇꯧꯈ꯭ꯔꯦꯕ, ꯑꯗꯨꯗꯤ ꯑꯩ ꯀꯔꯝ ꯀꯥꯟꯗ ꯑꯃꯨꯛ ꯊꯥ 3 ꯉꯥꯏꯒꯗꯧꯕ? ꯃꯁꯤꯁꯨ ꯑꯩꯈꯣꯏꯅ ꯀꯟꯁꯔꯟ ꯂꯩ꯫ ꯑꯗꯨꯅ ꯃꯁꯤ ꯃꯌꯥꯝꯁꯦ ꯑꯩꯈꯣꯏꯅ ꯐꯖꯅ ꯐꯣꯂꯣ ꯇꯧꯕꯤꯔꯒꯗꯤ ꯗꯣꯅꯔꯁꯤꯡ, ꯚꯣꯂꯨꯟꯇꯔꯤ ꯗꯣꯅꯔꯁꯇꯨꯗꯒꯤ ꯁꯦꯐ ꯕ꯭ꯂꯗꯇꯣ ꯄꯦꯁꯦꯟꯗ ꯐꯪꯕꯗ ꯃꯇꯦꯡ ꯑꯣꯏꯒꯅꯤ꯫ ꯑꯗꯣ ꯑꯗꯨꯅ ꯃꯁꯤ ꯑꯩꯈꯣꯏꯅ ꯁ꯭ꯇ꯭ꯔꯤꯛꯂꯤ ꯑꯩꯈꯣꯏꯅ ꯐꯣꯂꯣ ꯇꯧꯕꯤꯒꯗꯕꯅꯤ꯫ ꯑꯗꯨꯅ ꯑꯩꯈꯣꯏꯅ ꯏ ꯗꯣꯅꯦꯠ ꯇꯧꯗ꯭ꯔꯤꯉꯩꯗ ꯀꯩ ꯀꯩ ꯇꯧꯕ ꯌꯥꯒꯦ ꯑꯃꯨꯛ ꯍꯥꯏ ꯇꯥꯔꯗꯤ, ꯍꯌꯦꯡ ꯗꯣꯅꯦꯁꯟ ꯇꯧꯗꯣꯏꯅꯤ ꯍꯥꯏ ꯇꯥꯔꯗꯤ ꯑꯩ ꯉꯁꯤꯁꯦ ꯐꯖꯅ ꯔꯦꯁ ꯂꯩꯕꯤꯕ, ꯑꯗꯨꯒ ꯗꯣꯅꯦꯠ ꯇꯧꯕ ꯆꯠꯂꯝꯗꯥꯏ ꯅꯨꯃꯤꯠꯁꯤꯗ ꯑꯩ ꯆꯥꯛ ꯐꯖꯅ ꯆꯥꯕꯤꯔꯣ, ꯑꯗꯨ ꯗꯣꯅꯦꯁꯟ ꯔꯨꯝ ꯌꯧꯕ ꯃꯇꯝꯁꯤꯗ ꯑꯩꯁꯦ ꯉꯥꯛꯇꯪ ꯔꯦꯁ ꯇꯧꯕꯤꯌꯨ, ꯑꯗꯨꯒ ꯏꯁꯤꯡ ꯈꯔ ꯊꯛꯄꯤꯌꯨ ꯗꯣꯅꯦꯁꯟ ꯇꯧꯗ꯭ꯔꯤꯉꯩꯁꯤꯗ꯫ ꯑꯗꯨꯒ ꯗꯣꯅꯦꯁꯟ ꯇꯧꯕ ꯂꯥꯛꯄꯤꯕꯁꯤꯡꯅ ꯌꯥꯝ ꯅꯨꯡꯉꯥꯏꯕꯗꯤ ꯑꯩꯈꯣꯏꯁꯦ ꯈꯨꯗꯥꯡꯁꯦ ꯆꯤꯡꯈꯠꯂꯒ ꯇꯧꯕ ꯃꯇꯝꯗ ꯂꯣꯡ ꯁ꯭ꯂꯤꯞꯁꯦ ꯁꯤꯖꯤꯟꯅꯕꯤꯗꯕ ꯌꯥꯏꯒꯅꯤ꯫ ꯈꯨꯗꯥꯡ ꯑꯁꯥꯡꯕ ꯁꯤꯖꯤꯟꯅꯗꯤ ꯑꯩꯈꯣꯏ ꯆꯤꯡꯈꯠꯄꯗ ꯅꯨꯡꯉꯥꯏꯇꯦ ꯆꯤꯡꯕꯁꯦ꯫ ꯑꯗꯨꯅ ꯍꯥꯐ ꯁ꯭ꯂꯤꯞ ꯁꯤꯖꯤꯟꯅꯕꯤꯌꯨ, ꯑꯗꯨꯅ ꯈ꯭ꯋꯥꯏ ꯅꯨꯡꯉꯥꯏꯖꯩꯀꯣ꯫ ꯑꯗꯨꯅ ꯃꯁꯤꯒꯤ, ꯑꯗꯨꯒ ꯗꯣꯅꯦꯁꯟ ꯂꯣꯏꯔꯕ ꯃꯇꯨꯡꯗ ꯑꯩꯈꯣꯏ ꯀꯩ ꯀꯩ ꯇꯧꯕ ꯌꯥꯗꯒꯦ ꯍꯥꯏ ꯇꯥꯔꯗꯤ ꯑꯩꯈꯣꯏꯅ ꯉꯥꯏꯍꯥꯛꯇꯪ ꯔꯦꯁ ꯇꯧꯕꯤꯕ꯫ ꯑꯗꯨꯒ ꯍꯦꯛ ꯂꯣꯏꯕꯒ ꯌꯥꯝꯅ ꯍꯥꯊꯨ ꯍꯥꯊꯨ ꯆꯠꯈꯤꯗꯕ, ꯉꯥꯏꯍꯥꯛꯇꯪ ꯔꯦꯁ ꯇꯧꯕꯤꯔꯣ꯫ ꯑꯗꯨꯒ ꯗꯣꯅꯔ ꯑꯣꯔꯒꯅꯥꯏꯖꯤꯡꯅ ꯄꯤꯕ ꯔꯤꯐ꯭ꯔꯦꯁꯃꯦꯟ ꯈꯔ ꯆꯥꯕꯤꯔꯣ, ꯈꯔ ꯔꯦꯁ ꯇꯧꯔꯒ ꯉꯥꯛꯇꯪ ꯂꯩꯕꯤꯌꯨ꯫ ꯑꯗꯨꯒ ꯑꯗꯨꯒꯤ ꯅꯨꯃꯤꯠꯇꯨꯃꯗꯤ, ꯏ ꯄꯤꯔꯨꯕ ꯅꯨꯃꯤꯠꯇꯨꯃꯗꯤ ꯊꯕꯛ ꯑꯀꯟꯕ ꯁꯨꯕꯤꯗꯕ꯫ ꯑꯗꯨꯒ ꯌꯦꯁ, ꯀꯔꯤꯒꯨꯝꯕ ꯀꯥꯟꯗ ꯏꯁꯦ ꯑꯩꯈꯣꯏꯅ ꯄꯤꯔꯀꯥꯟꯗ ꯐꯥꯔꯁ ꯇꯥꯏꯝꯗ ꯌꯥꯝ ꯊꯣꯛꯀꯜꯂꯤꯀꯣ꯫ ꯉꯥꯛꯇꯪꯒ ꯍꯛꯆꯥꯡ ꯆꯣꯛꯊꯔꯛꯄꯒ ꯌꯥꯎꯕ ꯌꯥꯎꯏꯀꯣ꯫ ꯃꯁꯤꯗ ꯃꯌꯥꯝꯅ ꯄꯥꯈꯠꯄ ꯌꯥꯎꯏ, ꯁꯤ ꯄꯥꯈꯠꯄ ꯃꯁꯤ ꯅꯣꯔꯃꯦꯜ ꯄ꯭ꯔꯣꯁꯤꯗ꯭ꯌꯨꯔꯅꯤ꯫ ꯑꯗꯣ ꯉꯥꯏꯍꯥꯛ ꯑꯗꯨꯝ ꯌꯥꯎꯕ ꯌꯥꯎꯏ꯫ ꯑꯗꯨꯗꯤ ꯉꯥꯛꯇꯪ ꯔꯦꯁ ꯇꯧꯔꯒ ꯑꯗꯨꯝ ꯐꯔꯛꯏ꯫ ꯑꯗꯨꯅ ꯁꯨꯝꯕꯁꯦ ꯑꯩꯈꯣꯏꯅ ꯃꯦꯟꯇꯦꯟ ꯇꯧꯕꯤꯒꯗꯕꯅꯤ꯫ ꯃꯌꯥꯝꯅ ꯉꯁꯥꯏꯒꯤ ꯂꯥꯟꯅ ꯂꯥꯟꯅ ꯊꯥꯖꯅꯕꯁꯤꯡ ꯑꯗꯨ ꯊꯥꯖꯕꯤꯒꯅꯨ, ꯑꯆꯨꯝꯕꯗ ꯈꯪꯕꯤꯔꯒ ꯅꯤꯡꯊꯤꯅ ꯇꯥꯟꯅꯕꯤꯌꯨ, ꯈꯪꯃꯤꯟꯅꯁꯤ ꯍꯥꯏꯕꯤꯕꯅꯤ꯫ ꯂꯣꯏꯅꯅ ꯉꯁꯥꯏꯒꯤ ꯏ ꯄꯤꯔꯨꯔꯒ ꯊꯣꯛꯂꯛꯄ ꯃꯥꯒꯤ ꯄꯤꯈ꯭ꯔꯕ ꯃꯇꯨꯡꯗ ꯂꯥꯛꯄ ꯀꯟꯁꯤꯀ꯭ꯋꯦꯟꯁꯦꯁ ꯃꯌꯥꯝꯁꯨ ꯀꯔꯤ ꯂꯥꯛꯄ ꯌꯥꯏ, ꯀꯔꯤ ꯇꯧꯒꯅꯤ ꯍꯥꯏꯕꯒꯤ ꯃꯔꯤꯛ ꯆꯨꯝꯕ ꯋꯥꯐꯝ ꯗꯣꯛꯇꯔꯅ ꯊꯝꯕꯤꯔꯤꯀꯣ꯫ ꯃꯈꯥ ꯇꯥꯖꯔꯛꯄꯗ ꯗꯣꯛꯇꯔꯗꯒꯤ ꯑꯃꯨꯛ ꯈꯪꯖꯅꯤꯡꯉꯤꯁꯦ, ꯑꯦꯁ ꯑꯦ ꯌꯨꯊ ꯑꯃ ꯑꯣꯏꯅ, ꯌꯥꯝꯅ ꯅꯍꯥ ꯑꯃ ꯑꯣꯏꯅꯀꯣ, ꯍꯧꯒꯠꯂꯛꯂꯤꯕ ꯃꯔꯨꯞ ꯃꯄꯥꯡꯁꯤꯡꯗ ꯀꯃꯥꯏꯅ ꯉꯁꯥꯏꯒꯤ ꯏ ꯗꯥꯟ ꯇꯧꯕꯒꯤ ꯀꯥꯟꯅꯕꯁꯦ ꯏꯁꯥꯅ ꯀꯃꯥꯏꯅ ꯑꯋꯦꯔꯅꯦꯁ ꯄꯤꯕꯒꯤ ꯊꯧꯗꯥꯡ ꯂꯧꯕꯤꯕꯒꯦ ꯍꯥꯏꯕꯗꯨꯁꯨ ꯈꯤꯇꯪ ꯊꯝꯕꯤꯌꯨ꯫ ꯊꯝꯖꯒꯦ꯫ ꯑꯩꯅ ꯍꯧꯒꯠꯂꯛꯏꯕ ꯑꯩꯒꯤ ꯏꯈꯥ ꯊꯥꯕ ꯍꯥꯏꯕ ꯇꯥꯔꯦ, ꯅꯨꯄꯤꯁꯨ ꯅꯨꯄꯥꯁꯨ, ꯑꯩꯒꯤ ꯏꯅꯥꯎꯄꯤꯕꯨ ꯑꯣꯏꯔꯁꯨ, ꯑꯩꯒꯤ ꯏꯆꯟꯅꯨꯄꯤꯕꯨ ꯑꯣꯏꯔꯁꯨ, ꯑꯩꯅ ꯉꯝꯃꯤꯕ ꯃꯈꯩ ꯑꯩ ꯉꯁꯤ ꯐꯥꯎꯕꯗ ꯑꯩꯒꯤ ꯏꯆꯟꯅꯨꯄꯤꯃꯛꯇꯗꯁꯨ, ꯃꯍꯥꯛ ꯍꯧꯖꯤꯛ ꯐꯥꯎꯕꯗꯤ 18 ꯌꯔꯁ ꯑꯣꯐ ꯑꯦꯖꯇꯤ ꯁꯨꯖꯗ꯭ꯔꯤ, ꯕꯠ ꯃꯍꯥꯛꯁꯨ 18 ꯌꯔꯁ ꯍꯦꯛ ꯁꯨꯕꯒ ꯕ꯭ꯂꯗ ꯗꯣꯅꯦꯠ ꯇꯧꯅꯕꯅ ꯑꯩꯅ ꯑꯗꯨꯝ ꯇꯠꯇꯅ ꯍꯥꯏꯖꯩ꯫ ꯀꯃꯥꯏꯅ ꯍꯥꯏꯒꯦ ꯍꯥꯏꯕ ꯃꯇꯝꯗ, ꯑꯩ ꯏꯃꯥꯟꯅꯕ ꯑꯩꯒꯤ ꯂꯩꯔꯤꯕ ꯀꯣꯂꯦꯖ ꯍꯥꯏꯇꯥꯔꯦ, ꯃꯣꯏꯁꯨ ꯑꯩꯅ ꯇꯠꯇꯅ ꯑꯗꯨꯝ ꯍꯥꯏꯌꯦꯕ, ꯕ꯭ꯂꯗ ꯗꯣꯅꯦꯠ ꯇꯧꯕꯅ ꯑꯩꯈꯣꯏ ꯃꯤꯑꯣꯏꯕꯗ ꯀꯌꯥꯝ ꯀꯥꯟꯅꯍꯜꯂꯤ, ꯃꯤꯑꯣꯏꯕꯗ ꯀꯌꯥꯝ ꯀꯥꯟꯅꯍꯜꯂꯤ, ꯃꯤꯒꯤ ꯃꯇꯦꯡ ꯀꯌꯥꯝ ꯄꯥꯡꯉꯤ, ꯑꯦꯟ then ꯑꯩꯈꯣꯏꯅ ꯕ꯭ꯂꯗ ꯗꯣꯅꯦꯠ ꯇꯧꯕꯁꯤꯅ ꯃꯤꯑꯣꯏꯕꯒꯤ ꯄꯨꯟꯁꯤꯁꯤꯕꯨ ꯀꯜꯂꯒ ꯑꯩꯈꯣꯏꯗ ꯌꯥꯝꯅ, ꯀꯩ ꯍꯥꯏꯇꯥꯔꯦ, ꯌꯥꯝꯅ ꯃꯤꯑꯣꯏꯕ ꯑꯃꯒꯤ ꯄꯨꯟꯁꯤ, ꯑꯩꯈꯣꯏꯅ ꯂꯥꯏꯐ ꯑꯃ, ꯂꯥꯏꯐ ꯁꯦꯚ ꯇꯧꯕ ꯉꯝꯃꯦ ꯍꯥꯏꯕꯒꯤ ꯌꯥꯝꯅ ꯍꯔꯥꯎꯖꯕ ꯑꯃ ꯄꯣꯛꯄꯗꯣ, ꯆꯥꯎꯊꯣꯛꯆꯕ ꯅꯨꯡꯉꯥꯏꯕ꯫ ꯆꯥꯎꯊꯣꯛꯆꯕ ꯅꯨꯡꯉꯥꯏꯖꯕꯁꯦ ꯌꯥꯝ ꯀꯃꯥꯏꯅ ꯄꯣꯛꯀꯦ ꯍꯥꯏꯕꯗꯣ ꯃꯣꯏꯗꯁꯨ ꯄꯣꯛꯍꯟꯖꯅꯤꯡꯕ꯫ ꯑꯗꯨꯒꯤ ꯋꯥꯔꯤ ꯂꯤꯔꯒ ꯈꯪꯉꯣꯏꯗꯕꯅꯤꯅ, ꯋꯥꯔꯤ ꯃꯈꯣꯏꯁꯨ ꯄꯤꯔꯒ ꯑꯣꯏꯅ ꯇꯦꯁ ꯇꯧꯍꯟꯅꯤꯡꯕ꯫ ꯍꯣꯏ, ꯃꯣꯏꯁꯨ ꯄꯤꯔꯒ ꯇꯦꯁ ꯇꯧꯍꯟꯅꯤꯡꯕ꯫ ꯑꯃꯗꯤ ꯉꯁꯤꯒꯤ ꯑꯩꯈꯣꯏ ꯃꯥꯂꯦꯝꯁꯤꯗ ꯍꯥꯏꯔꯁꯦ, ꯃꯥꯂꯦꯝꯁꯤꯗ ꯍꯥꯏꯔꯃꯛꯇꯗꯁꯨ ꯉꯁꯥꯏꯒꯤ ꯕ꯭ꯂꯗ ꯗꯣꯅꯦꯁꯟꯒꯤ ꯆꯥꯡꯁꯦ ꯑꯗꯨꯛꯀꯤ ꯃꯇꯤꯛ ꯌꯥꯝꯕ ꯅꯠꯇꯕꯅꯤꯅ, ꯑꯩꯈꯣꯏ ꯏꯟꯈꯠꯂꯛꯏꯕ ꯅꯍꯥ ꯌꯨꯊꯁꯤꯗꯒꯤ ꯍꯧꯔꯒ ꯉꯁꯥꯏꯒꯤ ꯄꯤꯛꯏꯕ ꯑꯩꯈꯣꯏ ꯏꯅꯥꯎꯅꯨꯄꯥ, ꯏꯆꯟꯅꯨꯄꯤꯁꯤꯡꯁꯤꯗꯁꯨ ꯑꯩꯈꯣꯏꯅ ꯌꯨꯠ ꯑꯃ ꯑꯣꯏꯅ, ꯃꯌꯥꯝꯕ, ꯃꯕꯨꯡ, ꯃꯆꯦ ꯃꯆꯜ ꯑꯃ ꯑꯣꯏꯅ, ꯃꯆꯦ ꯑꯃ ꯑꯣꯏꯅ ꯑꯩꯈꯣꯏꯅ ꯃꯣꯏꯗ ꯑꯦꯗꯚꯥꯏꯁ ꯇꯧꯔ ꯇꯧꯔꯒ ꯂꯥꯛꯄ ꯇꯥꯔꯒꯗꯤ, ꯍꯦꯟꯅ ꯑꯩꯈꯣꯏꯅ ꯄꯤꯕꯒꯤ ꯆꯥꯡꯁꯦ ꯍꯦꯟꯅ ꯍꯦꯟꯒꯠꯂꯛ ꯇꯥꯔꯒꯗꯤ, ꯍꯦꯟꯅ ꯁꯄ꯭ꯂꯥꯏꯁꯦ ꯄꯨꯟꯅ, ꯀꯩ ꯍꯥꯏꯇꯥꯔꯦ, ꯌꯥꯝ ꯌꯥꯝꯈꯠꯂꯛꯄꯒꯤ꯫ ꯌꯥꯝ ꯆꯨꯝꯕ ꯋꯥꯐꯝꯅꯦ꯫ ꯑꯗꯨꯒ ꯑꯩꯅ ꯑꯃ ꯍꯪꯖꯅꯤꯡꯕ ꯑꯃꯅ, ꯉꯁꯥꯏꯒꯤ ꯌꯨꯝ ꯌꯨꯝꯗ ꯂꯩꯕ ꯄꯦꯁꯦꯟꯁꯤꯡꯁꯦ, ꯑꯩꯒꯤ ꯏꯃꯨꯡ ꯃꯅꯨꯡꯁꯤꯡꯗ ꯅꯥꯔꯛꯄ ꯃꯇꯝꯗ, ꯏꯒꯤ ꯗꯔꯀꯥꯔ ꯑꯣꯏꯔꯛꯄ ꯃꯇꯝꯗꯅꯦ, ꯏꯁꯥꯗꯒꯤ ꯄꯤꯕ ꯌꯥꯏ ꯍꯥꯏꯕꯒꯤ ꯋꯥꯈꯜ ꯈꯟꯗ꯭ꯔꯤꯉꯩꯗ, ꯕ꯭ꯂꯗ ꯗꯣꯅꯔ ꯍꯥꯟꯅ ꯊꯤꯕꯒꯤ ꯆꯠꯅꯕꯤ ꯑꯃ ꯂꯩꯔꯤꯁꯦ, ꯁꯤ ꯑꯀꯤꯕꯅꯔꯥ ꯅꯠꯇ꯭ꯔꯒ ꯀꯔꯤꯅꯅꯣ ꯍꯥꯏꯕꯗꯨꯁꯨ ꯈꯤꯇꯪ ꯊꯝꯕꯤꯌꯨ꯫ ꯑꯩꯈꯣꯏ ꯏꯃꯨꯡꯃꯛꯇꯁꯨ ꯊꯣꯛꯈ꯭ꯔꯦ ꯁꯤꯁꯦ꯫ ꯃꯃꯥꯡꯗ ꯑꯩꯈꯣꯏꯒꯤꯕꯨꯗꯤ ꯑꯩꯒꯤ ꯕꯕꯥꯁꯨ ꯕ꯭ꯂꯗ ꯗꯣꯅꯔꯅꯦ꯫ ꯕꯕꯥꯁꯨ ꯕ꯭ꯂꯗ ꯗꯣꯅꯔꯅꯦ, ꯑꯗꯨꯅ ꯕꯕꯥꯅ ꯑꯩ ꯄꯤꯛꯏꯉꯩꯗꯒꯤ ꯁꯨꯃꯥꯏꯅ ꯂꯨꯆꯤꯡꯕꯤꯔꯒ, ꯍꯣꯏ, ꯑꯩꯁꯨ ꯕꯕꯥꯗꯒꯤ ꯃꯇꯧ ꯇꯝꯖꯕꯅꯦ꯫ ꯑꯗꯨ ꯇꯝꯖꯔꯒ ꯑꯩ ꯉꯁꯤ ꯐꯥꯎꯁꯨ ꯂꯥꯛꯆꯔꯤ꯫ ꯁꯤꯗꯒꯤ ꯑꯩꯈꯣꯏ ꯏꯃꯨꯡ ꯃꯅꯨꯡꯗ ꯊꯣꯛꯄ ꯌꯥꯎꯔꯛꯄ ꯃꯇꯝꯗꯁꯨ ꯑꯍꯥꯟꯕꯗ ꯄꯥꯈꯠꯅꯩ꯫ ꯄꯥꯈꯠꯅꯕꯁꯦ ꯀꯥꯏꯗ ꯍꯪꯒꯅꯤ ꯈꯣꯠꯀꯅꯤ ꯍꯥꯏꯕꯁꯤꯃ ꯈꯤꯇꯪ ꯃꯤꯄꯥꯏꯅꯕ, ꯍꯥꯏꯗꯤ ꯕ꯭ꯂꯗ ꯑꯃ ꯍꯥꯏꯕ ꯃꯇꯝꯗ ꯏ ꯆꯤꯡꯕ ꯍꯥꯏꯁꯤꯕꯨ ꯄꯥꯈꯠꯂꯤꯗꯅꯀꯣ꯫ ꯑꯗꯒꯤ ꯕ꯭ꯂꯗ ꯗꯣꯅꯔ, ꯕ꯭ꯂꯗ ꯗꯣꯅꯔ, ꯕ꯭ꯂꯗ ꯗꯣꯅꯔ ꯑꯝꯇ ꯊꯤꯕꯤꯌꯨ, ꯊꯤꯕꯤꯌꯨꯅ ꯐꯣꯟ ꯀꯣꯜꯁꯤꯗ ꯇꯧꯅꯗꯣꯏꯅꯦꯕ꯫ ꯑꯗꯨꯕꯨ ꯑꯗꯨꯃꯛ ꯌꯥꯝ ꯍꯦꯟꯅ ꯊꯣꯛꯄꯗꯤ ꯊꯣꯛꯈꯤꯗ꯭ꯔꯦ꯫ ꯃꯔꯝꯗꯤ ꯑꯩ ꯏꯁꯥꯃꯛꯁꯨ ꯕ꯭ꯂꯗ ꯗꯣꯅꯔ ꯑꯣꯏꯖꯔꯦ꯫ ꯑꯣꯏꯖꯕꯅꯤꯅ ꯑꯩꯅꯁꯨ ꯑꯗꯨꯝ ꯑꯉꯝꯕ ꯃꯇꯦꯡ ꯄꯥꯡꯖꯕ ꯉꯝꯈꯤꯕ꯫ ꯑꯃꯨꯛꯇꯪ ꯄꯤꯕ ꯍꯧꯈꯤꯕꯗꯒꯤ ꯑꯀꯤꯕ ꯂꯩꯇ꯭ꯔꯦ ꯍꯥꯏꯕ꯫ ꯂꯩꯇ꯭ꯔꯦꯕ꯫ ꯑꯗꯨꯃꯥꯏꯅ ꯑꯃꯨꯛꯇꯪ ꯄꯤꯕ ꯍꯧꯈꯤꯕꯗꯩꯗꯤ ꯑꯍꯥꯟꯕꯗ ꯑꯗꯨꯃꯥꯏꯅ ꯄꯥꯈꯠꯂꯝꯕꯁꯦ, ꯑꯗꯩ ꯈꯨꯗꯛꯇꯨꯗꯗꯤ ꯃꯤꯄꯥꯏꯕꯗꯨꯅꯔ ꯀꯩꯅꯅꯣ ꯀꯥꯎꯊꯣꯛꯎꯕꯗꯣ, ꯑꯩꯈꯣꯏ ꯏꯃꯨꯡꯗꯐꯥꯎ ꯁꯨꯃꯥꯏꯅ ꯕ꯭ꯂꯗ ꯗꯣꯅꯔ ꯌꯥꯎꯏ ꯍꯥꯏꯕꯁꯦ ꯀꯥꯎꯊꯣꯛꯎꯕꯗꯨꯅ ꯉꯁꯥꯏꯒꯤ ꯃꯤꯄꯥꯏꯕ ꯑꯃ ꯄꯣꯛꯈꯤꯕꯗꯣ꯫ ꯑꯗꯨꯕꯨ ꯈꯪꯅꯔꯛꯄꯗꯒꯤꯗꯤ ꯑꯗꯨꯝ ꯁꯨꯃꯥꯏꯅ ꯂꯩꯕꯅꯤꯅ, ꯋꯥꯟꯁ ꯑꯩꯈꯣꯏꯅ ꯕ꯭ꯂꯗ ꯗꯣꯅꯦꯠ ꯇꯧꯕꯕꯨ ꯍꯧꯈ꯭ꯔꯒꯗꯤ ꯉꯁꯥꯏꯒꯤ ꯗꯣꯛꯇꯔꯁꯤꯡ, ꯒꯚꯔꯟꯃꯦꯟꯠꯀꯤ ꯍꯣꯁꯄꯤꯇꯥꯜꯁꯤꯡꯅ, ꯁ꯭ꯇꯦꯠ ꯕ꯭ꯂꯗ ꯁꯦꯜ ꯃꯅꯤꯄꯨꯔꯅꯁꯨ ꯑꯗꯨꯝ ꯄꯤꯕꯤꯕ ꯕꯦꯅꯤꯐꯤꯠꯁ ꯍꯥꯏꯇꯥꯔꯦ꯫ ꯑꯩꯈꯣꯏꯅ ꯕ꯭ꯂꯗ ꯗꯣꯅꯦꯠ ꯇꯧꯕ ꯍꯧꯈ꯭ꯔꯒꯗꯤ ꯕꯦꯅꯤꯐꯤꯠꯁ ꯑꯩꯈꯣꯏꯅ ꯑꯃꯨꯛ ꯑꯩꯈꯣꯏꯒꯤ ꯗꯔꯀꯥꯔ ꯂꯥꯛꯄ ꯃꯇꯝꯗ ꯍꯦꯜꯞ ꯇꯧꯕꯤꯌꯨ ꯍꯥꯏꯖꯔꯨꯕ ꯃꯇꯝꯗ ꯑꯗꯨꯝ ꯃꯣꯏꯅꯁꯨ ꯍꯦꯜꯞ ꯇꯧꯕꯤꯔꯛꯑꯦꯕ꯫ ꯍꯦꯜꯞ ꯇꯧꯕꯤꯔꯛꯄꯁꯤꯅ ꯑꯩꯈꯣꯏꯗꯁꯨ ꯈꯤꯇꯪ ꯂꯥꯏꯅ ꯊꯣꯛꯄ꯫ ꯑꯗꯨꯅ ꯑꯩꯈꯣꯏ ꯐꯦꯃꯤꯂꯤ ꯈꯨꯗꯤꯡꯃꯛꯀꯤ ꯏꯃꯨꯡ ꯑꯃꯃꯝꯗꯒꯤ ꯑꯗꯨꯝ ꯑꯩꯈꯣꯏꯅ ꯉꯝꯃꯤꯕ ꯃꯈꯩ ꯀꯟꯇ꯭ꯔꯤꯕ꯭ꯌꯨꯠ ꯇꯧ ꯇꯥꯔꯒꯗꯤ ꯉꯁꯤꯒꯤ ꯁꯃꯥꯖ ꯑꯁꯤꯗ ꯕ꯭ꯂꯗ ꯗꯣꯅꯦꯁꯟ, ꯕ꯭ꯂꯗ ꯋꯥꯠꯂꯛꯄ ꯃꯇꯝꯗ ꯑꯀꯤꯕ ꯃꯤꯄꯥꯏꯕ, ꯀꯅꯥꯗ ꯍꯪꯒꯅꯤ ꯈꯣꯠꯀꯅꯤ ꯍꯥꯏꯕꯒꯤ ꯃꯤꯄꯥꯏꯕꯁꯦ ꯈꯤꯇꯪ ꯍꯟꯊꯔꯛꯀꯅꯤ ꯍꯥꯏꯅ ꯊꯥꯖꯩ꯫ ꯑꯩ ꯁꯄ꯭ꯂꯤꯃꯦꯟ ꯇꯧꯖꯒꯦ꯫ ꯁꯤ ꯉꯁꯥꯏ ꯌꯨꯠꯀꯤ ꯔꯣꯜ ꯃꯇꯥꯡꯁꯤꯗ, ꯕ꯭ꯂꯗ ꯗꯣꯅꯦꯁꯟꯁꯤꯗ ꯍꯧꯖꯤꯛ ꯃꯥꯁꯨ ꯑꯩ ꯆꯍꯤ 50 ꯁꯨꯔꯗꯣꯔꯦ꯫ ꯃꯥ ꯆꯍꯤ 23ꯅꯤ꯫ ꯏꯕꯥꯅꯤ 50, ꯑꯗꯣ ꯃꯥꯒꯤ ꯔꯣꯜꯁꯤ ꯑꯗꯨꯝ ꯑꯩ ꯊꯥꯒꯠꯆꯩ꯫ ꯑꯗꯣ youths are agent of behavior change in the society. ꯃꯣꯏꯅ ꯁꯣꯁꯥꯏꯇꯤꯒꯤ ꯆꯦꯟꯖ ꯇꯧꯕꯒꯤ ꯑꯃꯈꯛꯅꯤ꯫ ꯑꯗꯨꯅ ꯗꯣꯅꯦꯁꯟ ꯇꯧꯕꯁꯤꯗ ꯃꯈꯣꯏꯗ ꯍꯥꯏꯗꯣꯏꯁꯦ ꯑꯩꯈꯣꯏꯅ ꯇꯥꯏꯞ ꯑꯣꯐ ꯗꯣꯅꯔꯁ, ꯗꯣꯅꯔꯁ ꯇꯥꯏꯞꯁꯦ ꯃꯔꯤ ꯃꯉꯥ ꯂꯩ꯫ ꯑꯍꯥꯟꯕꯗ ꯚꯣꯂꯟꯇꯔꯤ ꯕ꯭ꯂꯗ ꯗꯣꯅꯔꯁ ꯑꯃ ꯀꯣ, ꯃꯁꯤꯅ ꯈ꯭ꯋꯥꯏ ꯐꯩ ꯑꯩꯈꯣꯏ ꯊꯤꯕꯗ꯫ ꯑꯗꯨꯗ ꯃꯊꯛꯇ ꯔꯤꯄ꯭ꯂꯦꯁꯃꯦꯟ ꯗꯣꯅꯔꯁ ꯑꯃꯒꯤ ꯃꯍꯨꯠ ꯁꯤꯟꯕꯀꯣ, ꯑꯃꯅ ꯗꯥꯏꯔꯦꯛꯇꯦꯗ ꯗꯣꯅꯔꯁ꯫ ꯗꯥꯏꯔꯦꯛꯇꯦꯗ ꯗꯣꯅꯔꯁꯤꯅ ꯑꯩꯒꯤ ꯐ꯭ꯔꯦꯟ ꯁꯔꯀꯜ, ꯑꯩ ꯏꯃꯥꯟꯅꯕꯁꯤꯡ, ꯃꯤ ꯑꯃ ꯅꯥꯔꯛꯄ ꯃꯌꯥꯝꯅ ꯑꯦꯔꯦꯟꯖ ꯇꯧꯕ ꯑꯃ꯫ ꯍꯥꯏꯗꯤ ꯑꯣꯇꯣꯂꯣꯒꯁ ꯗꯣꯅꯔꯁ ꯑꯃ ꯂꯩ꯫ ꯑꯗꯨꯅ ꯏꯁꯥꯒꯤ, ꯑꯩꯁꯨ ꯑꯣꯄꯔꯦꯁꯟ ꯇꯧꯗꯣꯔꯦ, ꯑꯗ ꯑꯩ ꯏ ꯆꯪꯗꯣꯏꯁꯦ, ꯑꯩ ꯏꯁꯦ ꯍꯥꯟꯅ ꯄꯤꯔ ꯊꯝꯕ, ꯑꯗꯣ ꯑꯩ ꯏꯁꯦ ꯑꯗꯨꯝ ꯀꯥꯞꯆꯕ ꯑꯩꯉꯣꯟꯗ ꯑꯃꯨꯛꯀꯣ꯫ ꯑꯃꯅ SDP, single donor platelet ꯍꯥꯏꯅ ꯍꯥꯏ꯫ ꯃꯁꯤꯁꯤꯅ ꯉꯁꯥꯏꯒꯤ ꯄ꯭ꯂꯦꯠꯂꯦꯠꯁꯦ ꯍꯛꯆꯥꯡꯗ ꯆꯤꯡꯕꯅꯤꯀꯣ, ꯑꯗꯨꯅ ꯑꯦꯐꯦꯔꯦꯁꯤꯁ ꯍꯥꯏ꯫ ꯑꯗꯨꯅ ꯑꯗꯨꯁꯨ ꯗꯣꯅꯔ ꯇꯥꯏꯞ ꯑꯃꯈꯛꯅꯤꯀꯣ꯫ ꯑꯗꯨꯅ ꯚꯣꯂꯟꯇꯔꯤ ꯕ꯭ꯂꯗ ꯗꯣꯅꯔꯁꯤꯅ ꯈ꯭ꯋꯥꯏ ꯍꯦꯟꯅ ꯁꯦꯐ ꯑꯣꯏ꯫ ꯑꯗꯣ ꯃꯁꯤ ꯑꯣꯏꯅꯕ ꯍꯣꯠꯅꯕꯗ ꯑꯩꯈꯣꯏꯅ recruitment of volunteers, blood donors and retention of blood donors, ꯑꯁꯤꯁꯤꯗ ꯌꯨꯠꯀꯤ ꯊꯧꯗꯥꯡꯁꯤ ꯌꯥꯝ ꯂꯩꯈ꯭ꯔꯦ꯫ ꯑꯗꯨꯅ ꯃꯈꯣꯏꯁꯤꯡꯅ ꯃꯥꯁꯨ ꯍꯥꯏꯖꯒꯤ, ꯃꯥ ꯌꯨꯝꯗ ꯐꯦꯃꯤꯂꯤ ꯃꯦꯝꯕꯔꯁꯇ, ꯃꯥ ꯌꯪꯒꯔ ꯁꯤꯁꯇꯔ, ꯕ꯭ꯔꯗꯔꯁꯤꯡꯗ ꯃꯥꯅ ꯍꯥꯏꯔꯤꯕꯁꯦ, ꯃꯁꯤꯗꯁꯨ ꯑꯩꯈꯣꯏꯅ ꯃꯁꯤꯗ ꯄ꯭ꯔꯣꯃꯣꯠ ꯇꯧꯕ ꯑꯣꯏꯅ ꯁ꯭ꯇꯦꯠ ꯕ꯭ꯂꯗ ꯁꯦꯜ ꯑꯃꯁꯨꯡ ꯉꯁꯥꯏꯒꯤ ꯑꯣꯔꯒꯅꯥꯏꯖꯦꯁꯟ ꯕ꯭ꯂꯗ ꯗꯣꯅꯔ ꯁꯤꯟꯕ ꯃꯌꯥꯝ ꯂꯩ, ꯔꯦꯗ ꯀ꯭ꯔꯣꯁꯁꯨ ꯁꯤꯟꯖꯩ, ꯑꯇꯩ ꯑꯣꯔꯒꯅꯥꯏꯖꯦꯁꯟ ꯑꯃ ꯁꯤꯜꯂꯤ, ꯄꯨꯜꯂꯞ ꯄꯨꯜꯂꯞ ꯁꯤꯟꯕ꯫ ꯑꯗꯨꯒ ꯑꯦꯋꯦꯔꯅꯦꯁ ꯄ꯭ꯔꯣꯒ꯭ꯔꯥꯝꯁꯦ ꯃꯣꯏꯁꯦ ꯑꯦꯛꯁꯄꯣꯖ ꯇꯧꯍꯟꯕꯤꯕ꯫ ꯑꯗ ꯁ꯭ꯇꯦꯠ ꯕ꯭ꯂꯗ ꯁꯦꯜꯁꯨ ꯐꯖꯅ ꯇꯧꯕꯤꯔꯤ꯫ ꯁ꯭ꯇꯦꯠ ꯕ꯭ꯂꯗ ꯁꯦꯜꯒꯤ ꯈꯨꯠꯊꯥꯡꯗ, ꯕ꯭ꯂꯗ ꯕꯦꯡꯛ ꯈꯨꯠꯊꯥꯡꯗ ꯑꯦꯋꯦꯔꯅꯦꯁ ꯄ꯭ꯔꯣꯒ꯭ꯔꯥꯝꯁꯨ ꯑꯗꯨꯝ ꯂꯣꯏ ꯇꯧꯔꯤ꯫ ꯑꯦꯅꯤ ꯕ꯭ꯂꯗ ꯗꯣꯅꯦꯁꯟ ꯇꯧꯅꯤꯡꯕ ꯑꯣꯔꯒꯅꯥꯏꯖꯦꯁꯟ ꯃꯌꯥꯝꯁꯤꯗ ꯃꯣꯏꯒꯤ ꯇꯥꯟꯅꯔꯖꯔꯒ ꯁ꯭ꯇꯦꯠ ꯕ꯭ꯂꯗ ꯁꯦꯜꯅ ꯁꯄꯣꯔꯠ ꯌꯥꯝ ꯇꯧꯕꯤ꯫ ꯑꯗꯨꯅ ꯃꯣꯏꯒꯤ ꯑꯦꯛꯁꯄꯔꯠ ꯂꯥꯛꯏ, ꯃꯣꯏ ꯕ꯭ꯂꯗꯀꯤ ꯀꯔꯝꯕ ꯗꯨꯁ ꯑꯦꯟ ꯗꯣꯟꯁ ꯃꯌꯥꯝꯁꯦ꯫ ꯑꯗꯨꯗ ꯑꯩꯈꯣꯏꯁꯨ ꯑꯗꯨꯝ ꯌꯥꯎꯖꯩ, ꯑꯩꯈꯣꯏ ꯔꯦꯗ ꯀ꯭ꯔꯣꯁꯇꯁꯨ꯫ ꯑꯗꯩꯗ ꯃꯈꯣꯏ ꯃꯌꯥꯝꯁꯤ ꯌꯥꯎꯍꯟꯕꯤꯕ, ꯌꯥꯎꯍꯟꯅꯕ ꯍꯣꯠꯅꯔꯛꯄ꯫ ꯑꯗꯨꯅ ꯁ꯭ꯀꯨꯜ ꯂꯦꯚꯦꯜꯗ NSS camp, ꯑꯗꯨ ꯅꯠꯇ꯭ꯔꯒ ꯃꯣꯏꯒꯤ ꯑꯗꯨꯗꯁꯨ ꯕ꯭ꯂꯗꯀꯤ ꯑꯦꯋꯦꯔꯅꯦꯁ ꯍꯥꯞꯄꯤꯕ꯫ ꯃꯁꯤ ꯑꯣꯏꯇꯥꯔꯗꯤ ꯃꯣꯏ ꯌꯨꯝꯗꯁꯨ ꯉꯁꯥꯏꯒꯤ ꯌꯨꯝꯗꯁꯨ ꯈꯪꯕ ꯌꯥꯎꯔꯛꯄ ꯌꯥꯏ, ꯌꯥꯎꯔꯛꯇꯕ ꯌꯥꯏ, ꯑꯗꯨꯒ ꯑꯥꯗꯁꯨ ꯑꯦꯛꯁꯄꯣꯖ ꯇꯧꯈꯤ꯫ ꯑꯗꯨꯅ ꯃꯁꯤꯁꯤꯅ ꯗꯣꯅꯔ ꯔꯤꯇꯦꯟꯁꯟ ꯑꯃꯁꯨꯡ ꯔꯤꯀ꯭ꯔꯨꯠꯃꯦꯟꯗꯁꯨ ꯌꯥꯝ ꯃꯇꯦꯡ ꯄꯥꯡꯉꯦ꯫ ꯑꯗꯣ ꯍꯧꯖꯤꯛ ꯑꯩꯈꯣꯏꯒꯤꯗꯤ ꯆꯍꯤ 50 ꯍꯦꯜꯂꯗꯤ ꯑꯩ ꯄꯤꯕ ꯉꯝꯕ ꯌꯥꯏ, ꯉꯝꯗꯕ ꯌꯥꯏ꯫ ꯑꯗꯣ ꯑꯩꯅ ꯈꯜꯂꯝꯕꯗ ꯄꯤꯒꯦꯅ ꯈꯜꯂꯤ, ꯑꯗꯣ ꯑꯅꯥꯕ ꯂꯥꯛꯄ ꯌꯥꯏ ꯃꯤꯑꯣꯏꯕꯒꯤ ꯉꯁꯥꯏ ꯆꯍꯤ ꯌꯥꯝꯃꯛꯄꯒꯤ꯫ ꯑꯗꯨꯅ ꯃꯈꯣꯏ ꯗꯨꯁꯔꯠꯅ 18 ꯌꯔꯁ ꯄꯤꯔꯛꯄꯁꯦ, ꯃꯁꯤ ꯃꯥꯅ ꯃꯥꯏ ꯃꯈꯥ ꯇꯥꯕ ꯑꯗꯨꯝ ꯊꯝꯃꯝꯃꯒꯗꯤ ꯑꯩꯈꯣꯏ retention plus continuation of blood donors ꯑꯗꯨꯅ ꯑꯩꯈꯣꯏꯒꯤ ꯋꯥꯔꯗ ꯀꯦꯇꯦꯒꯣꯔꯤꯁꯤ, ꯋꯥꯔꯗꯁꯦ 1 ꯄꯔꯁꯟ ꯗꯣꯅꯦꯁꯟ ꯇꯧꯔꯒꯗꯤ ꯑꯩꯈꯣꯏ ꯏꯁꯦ ꯋꯥꯔꯗ ꯑꯣꯏ꯫ ꯃꯤ ꯑꯩꯈꯣꯏ ꯄꯣꯄꯨꯂꯦꯁꯟꯁꯤꯗ 1 ꯄꯔꯁꯟ ꯄꯤꯕ꯫ ꯑꯗꯨꯅ ꯑꯩꯈꯣꯏ ꯑꯗꯨ ꯁꯨꯕ ꯉꯝꯕ ꯋꯥꯠꯂꯤꯕ ꯃꯥꯜꯂꯤ꯫ ꯑꯗꯣ ꯃꯅꯤꯄꯨꯔ ꯍꯣꯜ ꯄꯣꯄꯨꯂꯦꯁꯟ ꯌꯦꯡꯉꯒꯗꯤ ꯑꯩꯈꯣꯏꯗꯤ ꯚꯦꯂꯤ ꯑꯃꯁꯨꯡ ꯀꯩꯅꯣ ꯂꯩꯔꯦ, ꯑꯃ ꯍꯤꯜꯒꯤ ꯈꯥꯏꯗꯣꯛꯏ꯫ ꯑꯗꯨꯅ ꯑꯩꯈꯣꯏ ꯃꯌꯥꯝ ꯄꯨꯜꯂ ꯇꯧꯕꯤꯒꯗꯕꯅꯤ꯫ ꯑꯗꯨꯅ 1 ꯄꯔꯁꯟꯁꯤ ꯉꯝꯅꯕ ꯍꯣꯠꯅꯕꯤꯌꯨ꯫ ꯑꯗꯣ ꯀꯔꯝꯕ ꯇꯥꯏꯞ ꯑꯣꯐ ꯗꯣꯅꯔꯁꯦ ꯀꯔꯝꯕꯅ ꯈ꯭ꯋꯥꯏ ꯐꯒꯦ ꯑꯩꯈꯣꯏ ꯃꯌꯥꯝ ꯈꯜꯂꯒꯗꯤ, ꯌꯨꯠꯁꯤꯡꯁꯤꯗ ꯏꯝꯐꯦꯁꯥꯏꯁ ꯄꯤꯅꯤꯡꯕꯁꯤ, ꯍꯥꯏꯗꯤ ꯚꯣꯂꯟꯇꯔꯤ ꯕ꯭ꯂꯗ ꯗꯣꯅꯔꯁꯦ ꯃꯥꯒꯤ ꯋꯤꯗꯥꯎꯠ ꯑꯦꯅꯤ ꯕꯦꯅꯤꯐꯤꯠ ꯄ꯭ꯂꯁ ꯃꯥꯒꯤ ꯍ꯭ꯌꯨꯃꯦꯅꯤꯇꯦꯔꯤꯌꯟ ꯁꯥꯔꯚꯤꯁ ꯑꯃ ꯑꯣꯏꯅ ꯊꯣꯛꯄꯁꯦ, ꯃꯁꯤ ꯌꯥꯝ ꯊꯤꯅ ꯗꯔꯀꯥꯔ ꯑꯣꯏ꯫ ꯑꯩꯈꯣꯏꯅ ꯑꯦꯅꯤ ꯑꯣꯔꯒꯅꯥꯏꯖꯔ, ꯍꯧꯖꯤꯛ ꯃꯅꯤꯄꯨꯔꯗ ꯌꯥꯝ ꯌꯥꯝꯃꯤ, ꯔꯦꯗ ꯀ꯭ꯔꯣꯁꯀꯤ ꯃꯌꯥꯝꯁꯨ ꯕ꯭ꯂꯗ ꯗꯣꯅꯦꯁꯟ ꯇꯧꯖꯩ, ꯑꯗꯨꯒ ꯑꯇꯩ ꯑꯣꯔꯒꯅꯥꯏꯖꯦꯁꯟ ꯃꯌꯥꯝ ꯇꯧꯏ꯫ ꯑꯗꯣ ꯑꯩꯈꯣꯏ ꯃꯌꯥꯝ ꯄꯨꯟꯅ ꯇꯧꯃꯤꯟꯅꯩꯁꯦ, ꯃꯁꯤ ꯐꯣꯔ the people. ꯑꯩꯈꯣꯏꯒꯤ ꯏꯁꯦ ꯇ꯭ꯔꯥꯟꯁꯐ꯭ꯌꯨꯖꯟ ꯇꯧꯒꯦ ꯇꯥꯔꯗꯤ, ꯕ꯭ꯂꯗ ꯇ꯭ꯔꯥꯟꯁꯐ꯭ꯌꯨꯖꯟ ꯇꯧꯒꯦ ꯇꯥꯔꯗꯤ ꯏꯁꯦ ꯆꯪꯉꯤ꯫ ꯏꯁꯤ ꯂꯩꯇ꯭ꯔꯗꯤ ꯕ꯭ꯂꯗ ꯇ꯭ꯔꯥꯟꯁꯐ꯭ꯌꯨꯖꯟ ꯇꯧꯕ ꯌꯥꯗꯦ꯫ ꯑꯗꯣ ꯀꯔꯤꯒꯨꯝꯕ ꯗꯣꯅꯔꯁꯤ ꯂꯩꯇ꯭ꯔꯗꯤ ꯏꯁꯦ ꯑꯃꯨꯛ ꯂꯥꯛꯑꯣꯏ꯫ ꯑꯆꯨꯝꯕꯅꯤ꯫ ꯉꯁꯥꯏꯒꯤ ꯆꯥꯎꯈꯠꯂꯦ ꯍꯥꯏꯔꯤꯕ ꯃꯦꯗꯤꯀꯦꯜ ꯁꯥꯏꯟꯁ, ꯁꯥꯏꯟꯁ ꯑꯦꯟ ꯇꯦꯛꯀꯤ ꯍꯤꯔꯝꯗ ꯑꯗꯨꯛꯀꯤ ꯃꯇꯤꯛ ꯆꯥꯎꯈꯠꯂꯒꯁꯨ ꯉꯁꯤ ꯐꯥꯎꯕꯗ ꯁꯨꯡꯕ ꯉꯝꯗ꯭ꯔꯤꯕ ꯄꯣꯠꯁꯛ ꯑꯃ ꯑꯣꯏꯕ ꯍꯥꯏ ꯇꯥꯔꯒꯗꯤ ꯏꯁꯤꯅꯤ꯫ ꯃꯥꯅꯤ꯫ ꯃꯤꯑꯣꯏꯕꯒꯤ ꯍꯛꯆꯥꯡꯗ ꯆꯦꯜꯂꯤꯕ ꯏꯁꯤ ꯃꯤꯑꯣꯏꯕ ꯑꯃꯅ ꯄꯤꯕ ꯅꯠꯇ꯭ꯔꯒꯗꯤ ꯉꯁꯤ ꯐꯥꯎꯕꯗ ꯂꯦꯕꯇ ꯁꯨꯡꯕꯒꯤ ꯄ꯭ꯔꯨꯐ ꯂꯩꯇ꯭ꯔꯤ ꯍꯥꯏꯖꯕ ꯇꯥꯔꯦ, ꯁꯛꯁꯦꯁ ꯑꯣꯏꯕꯒꯤ ꯔꯦꯀꯣꯔꯗ ꯂꯩꯇ꯭ꯔꯤ ꯍꯥꯏꯅ ꯈꯪꯕꯤꯕꯅꯤ꯫ ꯑꯗꯨꯅ ꯉꯁꯥꯏꯒꯤ ꯗꯣꯅꯔ ꯔꯤꯀ꯭ꯔꯨꯠꯃꯦꯟ ꯑꯃꯁꯨꯡ ꯔꯤꯇꯦꯟꯁꯟ ꯇꯧꯕꯒꯤ ꯆꯥꯡ ꯑꯁꯤ ꯍꯦꯟꯒꯠꯅꯕꯒꯤꯗꯃꯛꯇ ꯑꯋꯦꯔꯅꯦꯁ ꯍꯦꯟꯅ ꯇꯧꯕ ꯃꯊꯧ ꯇꯥꯏ ꯍꯥꯏꯅꯁꯨ ꯊꯝꯕꯤꯕꯅꯤ꯫ ꯂꯣꯏꯅ ꯂꯣꯏꯅꯅ ꯉꯁꯥꯏꯗꯒꯤ ꯂꯥꯟꯅ ꯂꯥꯟꯅ ꯊꯥꯖꯅꯔꯤꯕ ꯃꯌꯥꯝ ꯑꯁꯤꯅꯁꯨ ꯈꯪꯗꯕꯅ ꯃꯔꯝ ꯑꯣꯏꯔꯒ ꯇꯧꯔꯝꯕ ꯇꯥꯔꯒꯁꯨ ꯉꯁꯤꯒꯤ ꯈꯟꯅ ꯅꯩꯅꯖꯕ ꯑꯁꯤ ꯌꯦꯡꯕꯤꯔꯒ ꯃꯤꯠ ꯃꯥꯏ ꯂꯧꯁꯤꯡ ꯁꯣꯏꯗꯅ ꯐꯪꯕꯤꯒꯅꯤ ꯍꯥꯏꯕꯒꯤ ꯊꯥꯖꯕꯁꯨ ꯊꯝꯖꯔꯤ꯫ ꯃꯈꯥ ꯇꯥꯅ ꯗꯣꯛꯇꯔ ꯈꯪꯖꯅꯤꯡꯉꯤꯁꯦ, ꯉꯁꯥꯏ ꯑꯩꯈꯣꯏꯅ ꯕ꯭ꯂꯗ ꯗꯣꯅꯦꯁꯟ ꯀꯦꯝꯞ ꯑꯃ ꯁꯤꯟꯕ ꯃꯇꯝꯗ ꯃꯤ 100 200ꯅ ꯗꯣꯅꯦꯁꯟ ꯇꯧꯕꯕꯨꯗꯤ ꯑꯩꯈꯣꯏ ꯈꯖꯤꯛ ꯈꯖꯤꯛ ꯇꯧꯕꯅ ꯍꯦꯟꯅ ꯀꯥꯟꯅꯩ ꯀꯥꯏꯅꯁꯨ ꯇꯥꯖꯩ꯫ ꯃꯁꯤꯅ ꯀꯔꯤꯒꯤꯅꯣ ꯍꯥꯏꯕꯗꯣ ꯈꯤꯇꯪ ꯗꯣꯛꯇꯔ ꯈꯪꯕꯤꯌꯨ꯫ ꯃꯁꯤ ꯌꯥꯝ ꯊꯤꯅ ꯐꯕ ꯀ꯭ꯋꯦꯁꯆꯟꯅꯤ꯫ ꯑꯩꯈꯣꯏꯅꯁꯨ ꯈꯪꯒꯗꯕ, ꯑꯩꯈꯣꯏꯅ ꯍꯧꯖꯤꯛ ꯕ꯭ꯂꯗ ꯗꯣꯅꯦꯁꯟ ꯇꯧꯕꯗ ꯉꯁꯥꯏꯒꯤ ꯃꯌꯥꯝ ꯅꯝꯕꯔꯗ ꯆꯠꯄꯤꯗꯕ꯫ ꯑꯗꯣ ꯑꯩꯈꯣꯏꯅ ꯉꯁꯥꯏꯒꯤ ꯕ꯭ꯂꯗꯁꯤ ꯃꯥꯒꯤ ꯂꯥꯏꯐ ꯁ꯭ꯄꯥꯟ ꯑꯃ ꯂꯩꯖꯩ, ꯃꯥ ꯊꯝꯃꯒ 35 ꯗꯦꯖ ꯕ꯭ꯂꯗ ꯕꯦꯡꯛ ꯑꯗꯨ ꯍꯦꯟ ꯇꯥꯔꯗꯤ ꯑꯗꯨ ꯁꯤꯖꯤꯟꯅꯗ꯭ꯔꯗꯤ ꯃꯥ ꯗꯤꯁꯀꯥꯔꯗ ꯇꯧꯈꯤꯗꯣꯏꯅꯤ꯫ ꯑꯗꯨꯅ ꯑꯩꯈꯣꯏ ꯗꯣꯅꯔ ꯑꯣꯔꯒꯅꯥꯏꯖꯔ ꯃꯌꯥꯝꯁꯤꯅ ꯑꯩꯈꯣꯏꯅ ꯗꯣꯅꯦꯁꯟ ꯇꯧꯔꯝꯗꯥꯏꯁꯤꯗ ꯉꯁꯥꯏꯒꯤ ꯀꯟꯁꯔꯟ ꯕ꯭ꯂꯗ ꯕꯦꯡꯛꯁꯤꯗ ꯍꯪꯕꯤꯔꯒꯗꯤ ꯃꯣꯏꯅꯁꯨ ꯌꯥꯝ, ꯑꯩꯅ SBDꯁꯤ ꯃꯤꯇꯤꯡ ꯇꯧꯕꯗꯁꯨ ꯌꯥꯝ ꯍꯥꯏ, ꯅꯤꯗ ꯕꯦꯁꯤꯁꯇ ꯄꯤꯕꯤꯁꯦꯅ꯫ ꯀꯩꯒꯨꯝꯕ ꯑꯗꯨꯅ ꯍꯪꯉꯒ ꯃꯣꯏꯒꯤ ꯑꯋꯥꯠꯄꯁꯦ, ꯕ꯭ꯂꯗ ꯒ꯭ꯔꯨꯞꯁꯦ O ꯋꯥꯠꯄ꯭ꯔꯥ, B ꯋꯥꯠꯄ꯭ꯔꯥ, AB ꯋꯥꯠꯄ꯭ꯔꯥ, ꯑꯗꯣ ꯑꯋꯥꯠꯄ O ꯌꯥꯝ ꯂꯩꯔꯝꯃꯦ, O patient ꯂꯩꯕ ꯀꯥꯟꯗꯦ꯫ ꯑꯗꯨꯅ ꯑꯩꯈꯣꯏꯅ, ꯑꯩꯅ ꯑꯄꯥꯝꯕ ꯕ꯭ꯂꯗ ꯕꯦꯡꯛ ꯇꯧꯕ ꯌꯥꯏ, ꯃꯅꯤꯄꯨꯔ ꯕ꯭ꯂꯗ ꯕꯦꯡꯛ, ꯉꯁꯥꯏꯒꯤ ꯔꯤꯝꯁ, ꯖꯦꯅꯤꯝꯁ, ꯕ꯭ꯂꯗ ꯁꯦꯟꯇꯔ ꯍꯥꯏꯇꯥꯔꯦ, ꯕ꯭ꯂꯗ ꯁꯦꯟꯇꯔ ꯍꯥꯏꯒꯦꯔꯥ, ꯔꯤꯝꯁ, ꯖꯦꯅꯤꯝꯁ, ꯊꯧꯕꯥꯜ, ꯍꯥꯏꯗꯤ ꯁꯤꯖꯥ, ꯕꯕꯤꯅꯥ, ꯑꯗꯩꯗꯤ ꯆꯨꯔꯆꯥꯟꯄꯨꯔ ꯁꯤ ꯂꯩꯕꯅꯤ ꯃꯥꯜꯂꯦ꯫ ꯑꯗꯣ ꯑꯩꯈꯣꯏꯅ ꯄꯤꯅꯤꯡꯕ ꯌꯥꯏ, ꯑꯗꯨꯕꯨ ꯅꯤꯗ ꯕꯦꯁꯤꯁꯇ ꯄꯤꯕꯁꯤꯅ ꯈ꯭ꯋꯥꯏ ꯐꯩ꯫ ꯕ꯭ꯂꯗꯁꯦ ꯍꯦꯟꯅ ꯑꯣꯚꯔꯂꯣꯗ ꯊꯝꯖꯤꯜꯂꯒ ꯗꯤꯁꯀꯥꯔꯗ ꯇꯧꯕꯗꯨ ꯁꯔꯨꯛꯄꯨꯗꯤ꯫ ꯑꯗꯨ ꯃꯄꯨ, ꯌꯦꯁ, ꯗꯣꯅꯔꯒꯤ ꯈꯔꯒꯤ ꯑꯩꯅ ꯕꯔꯊꯗꯦ ꯇꯥꯕ ꯇꯧꯅꯤꯡꯕ, ꯑꯗꯨ ꯖꯨꯟ 18 ꯂꯥꯛꯄ, ꯁꯨꯝꯕ ꯂꯥꯛꯄ ꯏꯃꯣꯁꯅꯦꯜꯂꯤ ꯑꯩꯈꯣꯏ ꯇꯧꯅꯤꯡꯕ, ꯑꯗꯨ ꯊꯤꯡꯕ ꯌꯥꯗꯕꯁꯨ ꯌꯥꯎꯋꯤ꯫ ꯇꯧꯕꯇꯕꯨ ꯑꯩꯈꯣꯏꯅ ꯃꯁꯤꯒꯤ ꯃꯇꯥꯡꯁꯤꯁꯨ ꯑꯩꯈꯣꯏ ꯌꯥꯝ ꯊꯤꯅ ꯅꯩꯅꯕ ꯆꯪꯕꯗ ꯅꯣꯡ ꯅꯤꯅꯤ ꯊꯥꯈꯥꯏ ꯑꯃ ꯆꯣꯟꯊꯔ ꯄꯤꯔꯁꯨ ꯀꯩꯁꯨ ꯀꯥꯏꯗꯕ ꯃꯇꯥꯡ ꯂꯥꯛꯄ ꯌꯥꯎꯋꯤ꯫ ꯑꯗꯨꯕꯨ ꯌꯦꯁ, ꯀꯔꯤꯒꯨꯝꯕ ꯀꯥꯟꯗꯗꯤ ꯑꯩ ꯉꯁꯤ ꯄꯤꯒꯦ ꯈꯟꯕꯁꯦ ꯑꯗꯨꯝ ꯄꯤꯗ ꯌꯥꯗꯦꯅ ꯈꯟꯕꯁꯨ ꯌꯥꯎꯋꯤꯀꯣ꯫ ꯑꯗꯨꯕꯨ ꯑꯩꯈꯣꯏꯅ ꯀꯨꯞꯅ ꯌꯦꯡ ꯇꯥꯔꯗꯤ ꯅꯤꯗ ꯕꯦꯁꯤꯁꯇ ꯇꯧꯕ ꯄꯤꯕꯤꯔꯒꯗꯤ, ꯑꯗꯨꯒ ꯑꯦꯅꯤ ꯑꯣꯔꯒꯅꯥꯏꯖꯔ ꯕ꯭ꯂꯗ ꯗꯣꯅꯦꯁꯟ ꯇꯧꯗꯣꯏꯁꯨ ꯐꯪꯖꯤꯟꯅꯕꯁꯨ ꯁꯨꯝ ꯌꯥꯎꯋꯤ꯫ ꯑꯗꯣ ꯐꯪꯖꯤꯟꯅꯕꯁꯤꯗ ꯃꯁꯤꯡ ꯌꯥꯝꯈꯠꯂꯛꯄ, ꯑꯃꯨꯛꯇꯪꯗ 100 ꯄꯤꯁꯜꯂꯨꯕ, ꯍꯥꯟꯅꯗꯤ ꯃꯣꯏꯒꯤ ꯁ꯭ꯇꯣꯔꯦꯖꯇ ꯏꯅꯐ ꯂꯩꯕꯗꯣ ꯑꯩꯈꯣꯏꯅ ꯄꯤꯁꯜꯂꯝꯃꯅꯤꯀꯣ꯫ ꯑꯗꯣ ꯑꯗꯨꯝꯕꯁꯨ ꯊꯣꯛꯄ ꯌꯥꯎꯕ꯭ꯔꯥꯅ ꯈꯟꯖꯩ꯫ ꯑꯗꯨꯅ ꯑꯗꯨꯝꯕ ꯊꯣꯛꯇꯅꯕ ꯑꯩꯒꯤ ꯃꯣꯠꯇꯗꯤ ꯑꯩꯈꯣꯏ ꯃꯁꯦꯟ ꯇꯥꯟꯅꯔꯒ, ꯄꯥꯎ ꯐꯥꯎꯅꯔꯒ, ꯀꯟꯁꯔꯟ ꯕ꯭ꯂꯗ ꯕꯦꯡꯛꯁꯤ ꯇꯥꯟꯅꯖꯔꯒ ꯀꯔꯝꯕ ꯕ꯭ꯂꯗ ꯒ꯭ꯔꯨꯞꯅ ꯍꯦꯟꯅ ꯋꯥꯠꯂꯤ, ꯁꯣꯔꯇꯦꯖ ꯑꯣꯏ ꯂꯩ ꯈꯣꯠꯀꯦ, ꯑꯗꯣ ꯁꯣꯔꯇꯦꯖꯇꯨ ꯃꯦꯟꯈꯠꯄꯤꯔꯝꯃꯒ ꯑꯩꯅ ꯄꯤꯅꯤꯡꯕ ꯈꯔꯗꯣ, ꯑꯗꯨꯅ ꯌꯦꯁ, ꯄꯤꯅꯤꯡꯗ ꯌꯥꯗꯦ, ꯑꯇꯩ ꯕ꯭ꯂꯗ ꯕꯦꯡꯛꯁꯨ ꯌꯥꯝ ꯂꯩ, ꯕ꯭ꯂꯗ ꯕꯦꯡꯛ ꯑꯃꯗ ꯄꯤꯗ ꯌꯥꯗꯦ ꯍꯥꯏꯕ ꯂꯩꯇꯦ꯫ ꯑꯗꯨꯁꯨ ꯍꯪꯕꯤꯔꯕ, ꯑꯩꯈꯣꯏꯅ ꯃꯤ, ꯁꯄꯣꯁ ꯃꯤ ꯑꯩ 50 ꯂꯥꯛꯑꯦ ꯉꯁꯤ, ꯃꯤ 50 ꯂꯥꯛꯑꯦ, ꯕ꯭ꯂꯗ ꯕꯦꯡꯛ ꯑꯃ, ꯕ꯭ꯂꯗ ꯁꯦꯟꯇꯔ ꯑꯃꯗ ꯕ꯭ꯂꯗ ꯄꯤꯒꯦꯅ ꯈꯜꯂꯦ꯫ ꯑꯗꯣ ꯃꯈꯣꯏꯁꯤꯗ ꯑꯩ ꯃꯤ 50ꯁꯤꯗ ꯑꯩ O ꯄꯣꯖꯤꯇꯤꯚꯁꯦ 30 ꯌꯥꯎꯔꯦ꯫ ꯑꯗꯣ ꯃꯣꯏꯗꯤ ꯍꯧꯖꯤꯛ ꯀꯟꯁꯔꯟ ꯕ꯭ꯂꯗ ꯕꯦꯡꯛꯁꯤꯗ O ꯌꯥꯝ ꯂꯩꯔꯦ ꯍꯥꯏꯌꯦꯕ꯫ ꯑꯗꯨꯗꯤ Oꯗꯣ ꯑꯗꯨ ꯄꯤꯗꯣꯏꯕ, ꯑꯇꯩ ꯕ꯭ꯂꯗ, ꯑꯗꯨꯅ ꯄꯤꯅꯤꯡꯉꯒꯁꯨ ꯑꯇꯩ ꯕ꯭ꯂꯗ ꯕꯦꯡꯛꯇ ꯆꯠꯂꯒ ꯑꯩꯈꯣꯏꯅ ꯍꯪꯉꯒ ꯏꯟꯀ꯭ꯋꯥꯏꯔꯤ ꯇꯧꯔ ꯄꯤꯕꯤꯕꯗ ꯑꯗꯨꯁꯨ ꯐꯕ꯭ꯔꯅ ꯈꯟꯖꯩ꯫ ꯑꯗꯨꯅ ꯃꯁꯤꯁꯤꯃ ꯑꯩꯈꯣꯏꯅ ꯃꯥꯡꯗꯅꯕꯒꯤ, ꯃꯥꯡꯍꯟꯗꯅꯕꯒꯤ ꯚꯦꯂ꯭ꯌꯨ ꯑꯃ ꯂꯩꯍꯟꯕꯒꯤ ꯑꯃ ꯈꯟꯖꯩ꯫ ꯌꯥꯝꯅ ꯆꯨꯝꯕ ꯋꯥꯐꯝꯅꯤ, ꯗꯣꯛꯇꯔ꯫ ꯉꯁꯥꯏꯒꯤ ꯑꯩꯈꯣꯏꯒꯤ ꯃꯅꯤꯄꯨꯔꯒꯤ ꯂꯩꯔꯤꯕ ꯄꯣꯄꯨꯂꯦꯁꯟꯁꯤꯗ ꯆꯥꯗ 100ꯒꯤ ꯃꯅꯨꯡꯗ ꯆꯥꯗ 1 ꯐꯥꯎꯕ ꯌꯧꯗꯅ ꯗꯣꯅꯦꯁꯟ ꯇꯧꯕꯁꯤꯅ ꯏꯒꯤ ꯑꯋꯥꯠꯄ ꯀꯌꯥ ꯑꯃ ꯍꯣꯁꯄꯤꯇꯥꯜꯁꯤꯡꯗ ꯂꯩꯔꯤꯕꯅꯤ꯫ ꯑꯗꯨꯕꯨ ꯗꯣꯅꯦꯁꯟ ꯀꯦꯝꯞ ꯁꯤꯜꯂꯦ ꯍꯥꯏꯗꯨꯅꯁꯨ ꯅꯣꯡꯃꯗ ꯑꯩꯈꯣꯏꯒꯤ ꯑꯦꯛꯁꯦꯁ ꯑꯦꯃꯥꯎꯟꯠ ꯍꯥꯏꯖꯕ ꯇꯥꯔꯦꯀꯣ, ꯗꯤꯁꯀꯥꯔꯗ ꯇꯧꯔꯒ ꯃꯥꯡꯈꯤꯒꯗꯧꯕ ꯏꯁꯤꯡ ꯑꯗꯨꯗꯤ ꯍꯦꯟꯖꯟꯅ ꯄꯤꯕꯒꯤ ꯃꯍꯨꯠꯇ ꯐꯖꯅ ꯉꯁꯥꯏꯒꯤ ꯕ꯭ꯂꯗ ꯕꯦꯡꯛꯁꯤꯡꯁꯤꯒ ꯄꯥꯎ ꯐꯥꯎꯅꯕꯤꯔꯒ ꯀꯔꯤ ꯀꯔꯤ, ꯀꯔꯝ ꯀꯔꯝꯕ ꯒ꯭ꯔꯨꯞꯀꯤ, ꯕ꯭ꯂꯗ ꯒ꯭ꯔꯨꯞꯀꯤ ꯏ ꯋꯥꯠꯂꯤꯕꯒꯦ, ꯀꯔꯝ ꯀꯔꯝꯕ ꯕ꯭ꯂꯗ ꯒ꯭ꯔꯨꯞꯁꯦ ꯍꯦꯟꯅ ꯑꯦꯛꯁꯦꯁ ꯑꯣꯏꯒꯗꯧꯔꯕꯒꯦ ꯍꯥꯏꯕꯁꯦ ꯄꯥꯎ ꯐꯥꯎꯅꯕꯤꯔꯒ ꯃꯇꯥꯡ ꯆꯥꯅ ꯆꯥꯅ ꯗꯔꯀꯥꯔ ꯑꯣꯏꯔꯛꯄ ꯃꯇꯝꯗ ꯄꯤꯔꯒꯗꯤ ꯉꯁꯥꯏꯒꯤ ꯌꯥꯝꯅ ꯃꯃꯜ ꯌꯥꯝꯂꯤꯕ ꯃꯤꯑꯣꯏꯕꯒꯤ ꯏꯁꯤ ꯂꯦꯝꯅ ꯃꯥꯡꯈꯤꯒꯗꯕꯗꯒꯤꯁꯨ ꯀꯟꯕ ꯉꯝꯒꯅꯤ꯫ ꯂꯣꯏꯅꯅ ꯏꯁꯨ ꯃꯇꯝ ꯆꯥꯅ ꯄꯤꯔꯒꯗꯤ ꯃꯤꯑꯣꯏꯕ ꯀꯌꯥꯒꯤ ꯄꯨꯟꯁꯤꯁꯨ ꯀꯟꯕ ꯉꯝꯒꯅꯤ ꯍꯥꯏꯗꯅ ꯗꯣꯛꯇꯔꯅ ꯊꯝꯕꯤꯔꯤ꯫ ꯃꯈꯥ ꯇꯥꯖꯔꯛꯄꯗ ꯑꯃꯨꯛ ꯗꯨꯁꯔꯠꯇ ꯂꯥꯛꯆꯒꯦ꯫ ꯗꯨꯁꯔꯠ, ꯌꯨꯠ ꯑꯃ ꯑꯣꯏꯅ ꯀꯔꯝꯅ ꯑꯩꯈꯣꯏꯒꯤ ꯑꯋꯦꯔꯅꯦꯁ ꯄꯤꯕꯁꯦ ꯀꯔꯝ ꯀꯔꯝꯕ ꯃꯑꯣꯡꯗ ꯇꯧꯔꯒꯗꯤ ꯉꯁꯥꯏꯒꯤ ꯕ꯭ꯂꯗ ꯗꯣꯅꯦꯁꯟ ꯇꯧꯕꯒꯤ ꯆꯥꯡꯁꯤ ꯌꯥꯝꯅ ꯍꯦꯟꯒꯠꯂꯛꯀꯅꯤ ꯍꯥꯏꯅ ꯈꯟꯕꯤꯕꯒꯦ? ꯈꯤꯇꯪ ꯊꯝꯕꯤꯌꯨ꯫ ꯌꯨꯠ ꯑꯃ ꯑꯣꯏꯅ ꯑꯩꯅ ꯍꯥꯏꯖꯅꯤꯡꯕꯗꯤ, ꯑꯩꯈꯣꯏꯒꯤ ꯌꯨꯠ ꯑꯃ ꯑꯣꯏꯅ ꯑꯩꯈꯣꯏ ꯔꯣꯜꯁꯦ ꯌꯥꯝꯅ ꯚꯥꯁ ꯑꯣꯏꯕ ꯁꯤꯒꯤ ꯑꯩꯈꯣꯏꯒꯤ ꯕ꯭ꯂꯗ ꯗꯣꯅꯦꯁꯟ ꯍꯥꯏꯁꯤꯗ ꯂꯥꯛꯄ ꯃꯇꯝꯗ, ꯃꯔꯝꯗꯤ ꯑꯩꯈꯣꯏꯗꯒꯤ ꯍꯧꯔꯒ ꯑꯩꯈꯣꯏꯅ ꯑꯩꯈꯣꯏꯒꯤ ꯏꯈꯥ ꯊꯥꯕꯁꯤꯡꯁꯤꯕꯨ ꯂꯨꯆꯤꯡꯕꯤꯔꯒ ꯂꯥꯛꯈꯤꯕ ꯃꯇꯝꯗ ꯍꯌꯦꯡꯋꯥꯏ ꯑꯩꯈꯣꯏꯗꯒꯤ ꯍꯦꯟꯅ ꯑꯦꯖ ꯑꯣꯏꯈ꯭ꯔꯕ ꯁꯤꯡꯁꯤꯗꯤ ꯑꯃꯨꯛ ꯃꯇꯝ ꯈꯔꯈꯛ 60 years of age or 65 ꯁꯨꯔꯛꯄ ꯃꯇꯝꯗꯗꯤ ꯆꯍꯤꯒꯤ ꯑꯀꯛꯅꯕ ꯆꯍꯤꯒꯤ ꯑꯀꯛꯅꯕ ꯂꯩꯕꯅ ꯉꯁꯥꯏꯒꯤ ꯄꯤꯕ ꯌꯥꯔꯛꯇꯕꯒꯤ ꯃꯇꯝ ꯑꯃ ꯂꯥꯛꯀꯅꯤ ꯍꯥꯏꯕꯤꯕꯅꯦ꯫ ꯂꯤꯃꯤꯇꯦꯗ ꯑꯣꯏꯈ꯭ꯔꯗꯕꯅꯦꯕ꯫ ꯑꯗꯨꯅ ꯑꯩꯈꯣꯏꯅ ꯍꯧꯔꯒ ꯑꯩꯈꯣꯏꯅ ꯂꯨꯆꯤꯡꯕꯤꯔꯒ ꯂꯥꯛꯄ ꯃꯇꯝꯗ, ꯂꯥꯛꯄ ꯇꯥꯔꯒꯗꯤ ꯍꯦꯟꯅ ꯑꯩꯈꯣꯏꯗ ꯈꯨꯗꯣꯡꯆꯥꯕ, ꯍꯦꯟꯅ ꯃꯇꯝ ꯁꯥꯡꯅ ꯔꯤꯒꯨꯂꯔ ꯑꯣꯏꯅ ꯕ꯭ꯂꯗ ꯗꯣꯅꯦꯠ ꯇꯧꯕ ꯌꯥꯕ꯫ ꯃꯔꯝꯗꯤ ꯑꯩꯈꯣꯏꯅ ꯔꯤꯒꯨꯂꯔ ꯑꯣꯏꯅ ꯕ꯭ꯂꯗ ꯗꯣꯅꯦꯠ ꯇꯧꯔꯛꯑꯕ ꯃꯇꯝꯗꯗꯤ ꯉꯁꯥꯏꯒꯤ ꯁꯄ꯭ꯂꯥꯏꯁꯦ ꯍꯦꯟꯅ ꯋꯥꯠꯇꯕꯒꯤ ꯃꯆꯥꯛ ꯑꯃ ꯑꯣꯏꯔꯛꯄ꯫ ꯕ꯭ꯂꯗ ꯗꯣꯅꯦꯁꯟ ꯋꯥꯠꯂꯛꯇ꯭ꯔꯒꯗꯤ ꯉꯁꯥꯏꯒꯤ ꯕ꯭ꯂꯗ ꯕꯦꯡꯛꯇꯁꯨ ꯍꯦꯟꯅ ꯑꯩꯈꯣꯏꯅ ꯃꯤꯄꯥꯏꯅꯕꯒꯤ ꯍꯣꯠꯅꯔꯤꯕ ꯃꯌꯥꯝꯁꯤꯁꯨ ꯈꯤꯇꯪ ꯍꯟꯊꯔꯛꯀꯅꯤ꯫ ꯑꯦꯟ ꯑꯩꯅ ꯑꯦꯋꯦꯔꯅꯦꯁ ꯄꯤꯖꯕꯁꯦ ꯁꯨꯝ ꯏꯆꯝ ꯆꯝꯅ ꯍꯥꯏꯔꯕꯗ ꯑꯗꯨꯝ ꯑꯩꯈꯣꯏ ꯃꯔꯨꯞꯁꯤꯡꯒꯤ ꯃꯔꯛꯇ, ꯑꯩꯒꯤ ꯏꯈꯥ ꯊꯥꯕꯒꯤ ꯃꯔꯛꯇ ꯁꯨꯝ ꯑꯩꯅ ꯑꯦꯋꯦꯔꯅꯦꯁ ꯄꯤꯖꯕꯁꯦ, ꯑꯩꯈꯣꯏꯅ ꯁꯤꯒꯨꯝꯕ ꯊꯕꯛ ꯊꯧꯔꯝꯁꯦ ꯑꯩꯈꯣꯏꯅ ꯄꯥꯏꯈꯠꯄ ꯇꯥꯔꯒꯗꯤ, ꯄꯥꯏꯈꯠꯄ ꯍꯧꯈꯤꯕ ꯃꯇꯝꯗ, ꯑꯩꯈꯣꯏꯅ ꯕ꯭ꯂꯗ ꯗꯣꯅꯦꯁꯟ ꯑꯃ ꯍꯧꯈꯤꯕ ꯃꯇꯝꯗ ꯑꯩꯈꯣꯏꯒꯤ ꯋꯥꯈꯜꯗ ꯆꯨꯏꯌꯦꯕ꯫ ꯃꯤ ꯑꯃꯕꯨ ꯑꯩꯈꯣꯏꯅ ꯍ꯭ꯌꯨꯃꯦꯅꯤꯇꯦꯔꯤꯌꯟ ꯋꯥꯔꯛ ꯑꯃ ꯇꯧꯕ ꯍꯧꯔꯦ, ꯑꯩꯈꯣꯏꯁꯦ ꯁꯔꯚꯤꯁ ꯄꯤꯕ ꯉꯝꯃꯦ, ꯑꯩꯈꯣꯏ ꯚꯣꯂꯟꯇꯔꯤ ꯑꯣꯏꯅ ꯃꯤꯒꯤ ꯃꯇꯦꯡ ꯄꯥꯡꯕ ꯉꯝꯃꯦ ꯍꯥꯏꯕꯒꯤ ꯋꯥꯈꯜꯂꯣꯟꯁꯦ ꯑꯍꯥꯟꯕꯗ ꯑꯗꯨꯝ ꯄꯣꯛꯑꯦ, ꯏꯐ ꯑꯩꯈꯣꯏꯅ ꯕ꯭ꯂꯗ ꯗꯣꯅꯦꯁꯟ ꯍꯧꯈꯤꯕ ꯃꯇꯝꯗ꯫ ꯑꯗꯨꯅ ꯅꯣꯏꯁꯨ ꯁꯤ ꯇꯧꯕꯅ ꯀꯔꯤ ꯀꯥꯟꯅꯕꯅꯣ ꯍꯥꯏꯕꯗꯨ ꯑꯩꯅ ꯃꯆꯥꯛ ꯈꯥꯏꯅ ꯍꯥꯏꯔꯦ꯫ ꯅꯣꯏ ꯒꯤ ꯉꯁꯥꯏ ꯐ꯭ꯔꯤ ꯃꯦꯗꯤꯀꯦꯜ ꯆꯦꯛꯑꯞ ꯃꯇꯝꯗ ꯑꯗꯨꯝ ꯇꯧꯖꯔꯦ, ꯑꯩꯈꯣꯏ ꯑꯗꯨꯝ ꯇꯧꯕ ꯃꯇꯝꯁꯤꯗ꯫ ꯑꯗꯒꯤ ꯒꯚꯔꯟꯃꯦꯟꯠꯀꯤ ꯑꯣꯏꯕ ꯁ꯭ꯀꯤꯝ, ꯁ꯭ꯀꯣꯂꯔꯁꯤꯞ ꯄꯤꯕ, ꯑꯗꯒꯤ ꯁ꯭ꯀꯣꯂꯔꯁꯤꯞ ꯄꯤꯕ, ꯑꯗꯒꯤ ꯍꯌꯦꯡꯋꯥꯏ ꯑꯩꯈꯣꯏꯅ ꯒꯚꯔꯟꯃꯦꯟꯠ ꯖꯣꯕ ꯑꯃ ꯇꯧꯅꯤꯡꯉꯤ ꯍꯥꯏꯔ ꯃꯇꯝꯗꯁꯨ ꯑꯗꯨꯝ ꯑꯩꯈꯣꯏꯒꯤ ꯍꯦꯜꯊ ꯏꯟꯁꯨꯔꯦꯟꯁ, ꯑꯗꯒꯤ ꯑꯗꯨꯃꯥꯏꯅ ꯍꯦꯜꯊ ꯏꯟꯁꯨꯔꯦꯟꯁꯀꯨꯝꯕꯗ ꯍꯦꯟꯅ ꯈꯨꯗꯣꯡꯆꯥꯕ ꯄꯤꯕꯤꯕ ꯑꯩꯈꯣꯏꯗ꯫ ꯑꯗꯨꯒ ꯉꯁꯥꯏꯒꯤ ꯃꯇꯦꯡ ꯄꯥꯡꯕ ꯍꯥꯏꯁꯤꯗꯕꯨ, ꯕ꯭ꯂꯗ ꯗꯣꯅꯦꯠ ꯇꯧꯕ ꯍꯥꯏꯁꯤꯗꯕꯨ ꯌꯥꯝꯅ ꯃꯤꯅ ꯉꯝꯅꯗꯕ, ꯇꯁꯦꯡꯅ ꯍꯥꯏꯔꯒꯗꯤ ꯀꯥꯟꯅꯕ ꯍꯥꯏꯕꯁꯦ ꯑꯩꯈꯣꯏꯅ ꯄꯤꯊꯣꯛꯈ꯭ꯔꯒ ꯐꯥꯎꯖꯕ ꯅꯨꯡꯉꯥꯏꯕꯗꯨꯅ ꯑꯩꯒꯤ ꯀꯥꯟꯅꯕꯅꯤ ꯍꯥꯏꯕꯤꯕꯅꯦꯕ꯫ ꯑꯗꯒꯤ ꯉꯁꯥꯏꯒꯤ ꯑꯩꯈꯣꯏꯅ ꯕ꯭ꯂꯗ ꯗꯣꯅꯦꯠ ꯇꯧꯊꯣꯛꯄ ꯃꯇꯝꯗ, ꯍꯥꯏꯗꯤ ꯕ꯭ꯂꯗ ꯗꯣꯅꯦꯠ ꯇꯧꯕ ꯍꯥꯏꯁꯦ ꯃꯤꯄꯨꯝ ꯈꯨꯗꯤꯡꯃꯛꯅ ꯇꯧꯕꯁꯦ ꯈꯤꯇꯪ ꯀꯤꯅꯕ ꯑꯃ ꯑꯣꯏꯕꯅꯤ꯫ ꯀꯩꯗꯧꯕꯩ ꯀꯤꯗꯣꯏꯅꯣ? ꯑꯩꯈꯣꯏꯁꯨ ꯉꯝꯅꯤ ꯍꯥꯏꯕ ꯄꯣꯠꯇꯨꯃ ꯎꯠꯄ ꯊꯧꯅꯥ, ꯑꯗꯒꯤ ꯃꯌꯥꯝꯒꯤ ꯃꯇꯦꯡ, ꯑꯩꯈꯣꯏꯅ ꯃꯤꯑꯣꯏꯕꯒꯤ ꯂꯥꯏꯐ ꯁꯦꯚ ꯇꯧꯕꯁꯤ ꯀꯌꯥꯝ ꯀꯥꯟꯅꯒꯦ ꯍꯥꯏꯕꯗꯨꯃ ꯑꯩꯅ ꯃꯣꯏꯗꯁꯨ ꯑꯗꯨꯝ ꯈꯪꯍꯟꯖꯩꯌꯦꯕ꯫ ꯁꯤ ꯈꯔꯗꯤ ꯊꯝꯖꯒꯦ꯫ ꯊꯥꯒꯠꯆꯔꯤ ꯁꯥꯔ꯫ ꯑꯩꯈꯣꯏ ꯃꯇꯝꯒꯤ ꯈꯣꯡꯂꯩꯁꯨ ꯐꯥꯕꯗꯤ ꯌꯥꯗꯕꯅꯤꯅ ꯃꯇꯝꯁꯦ ꯂꯣꯏꯁꯤꯜꯂꯛꯀꯗꯧꯔꯦ꯫ ꯑꯗꯨꯕꯨ ꯗꯣꯛꯇꯔꯗꯒꯤ ꯑꯔꯣꯏꯕ ꯑꯣꯏꯅ ꯈꯪꯖꯅꯤꯡꯉꯤꯁꯦ, ꯉꯁꯤ ꯏ ꯄꯤꯕꯒꯤ ꯀꯥꯟꯅꯕ ꯑꯃꯁꯨꯡ ꯀꯅꯥꯅ ꯄꯤꯕ ꯌꯥꯏ, ꯀꯅꯥꯅ ꯄꯤꯕ ꯌꯥꯗꯕꯒꯦ ꯍꯥꯏꯕꯁꯦ ꯃꯌꯥꯝ ꯑꯃ ꯈꯪꯈ꯭ꯔꯦ꯫ ꯃꯈꯥ ꯇꯥꯅ ꯑꯩꯅ ꯈꯪꯖꯅꯤꯡꯉꯤꯁꯦ ꯗꯣꯛꯇꯔ, ꯏ ꯌꯨꯅꯤꯠ ꯑꯃ ꯄꯤꯕꯁꯤꯅ ꯃꯤꯑꯣꯏ ꯀꯌꯥꯒꯤ ꯄꯨꯟꯁꯤ ꯀꯟꯕ ꯌꯥꯕꯒꯦ ꯍꯥꯏꯕꯗꯣ ꯑꯗꯨ ꯈꯔ ꯊꯝꯕꯤꯌꯨ꯫ ꯏ ꯌꯨꯅꯤꯠ ꯑꯃꯁꯤꯅ ꯃꯤ ꯑꯍꯨꯝꯒꯤ ꯄꯨꯟꯁꯤ ꯀꯟꯕ ꯌꯥꯏ꯫ ꯑꯗꯣ ꯑꯩꯈꯣꯏꯅ ꯗꯣꯅꯦꯠ ꯇꯧꯔꯤꯕ ꯏꯁꯦ ꯀꯅꯥ ꯀꯅꯥ ꯁꯤꯖꯤꯟꯅꯒꯦꯅ ꯍꯥꯏꯔꯒꯗꯤ, ꯑꯩꯈꯣꯏꯒꯤ ꯃꯦꯖꯔ ꯑꯣꯄꯔꯦꯁꯟ ꯇꯧꯕꯗ ꯁꯤꯖꯤꯟꯅꯩ, ꯕ꯭ꯂꯗ ꯀꯦꯟꯁꯔ ꯅꯥꯕ ꯀꯣ, ꯑꯗꯩꯗꯤ ꯃꯤꯔꯣꯟꯕꯤ, ꯉꯁꯥꯏꯒꯤ ꯑꯉꯥꯡ ꯗꯦꯂꯤꯚꯔꯤ ꯇꯧꯕꯗ ꯏ ꯕ꯭ꯂꯤꯗꯤꯡ ꯂꯩꯕꯒꯨꯝꯕ ꯁꯤꯖꯤꯟꯅꯩꯀꯣ, ꯑꯗꯨꯗꯁꯨ ꯁꯤꯖꯤꯟꯅꯩ꯫ ꯑꯗꯨꯒ ꯑꯦꯛꯁꯤꯗꯦꯟ ꯅꯠꯇ꯭ꯔꯒ ꯑꯦꯅꯤ ꯗꯤꯖꯥꯁꯇꯔꯗ ꯁꯣꯏꯗꯅ ꯃꯤ ꯁꯣꯛ ꯑꯄꯟ ꯌꯥꯎꯕꯗ ꯁꯤꯖꯤꯟꯅꯩ꯫ ꯐꯣꯔ ꯑꯦꯛꯖꯥꯝꯄꯜ, ꯍꯧꯖꯤꯛꯀꯤ ꯃꯇꯥꯡꯁꯤꯗꯁꯨ ꯑꯩꯈꯣꯏꯒꯤ ꯒꯟ ꯁꯣꯠ ꯏꯟꯖꯨꯔꯤꯁ ꯃꯌꯥꯝ, ꯕꯣꯝ ꯁꯣꯛꯄ ꯃꯌꯥꯝꯁꯤꯗꯁꯨ ꯁꯤꯖꯤꯟꯅꯖꯩꯀꯣ꯫ ꯑꯗꯨꯅ ꯃꯈꯣꯏꯗ ꯑꯩꯈꯣꯏꯅ ꯄꯤꯕ ꯏꯁꯦ, ꯑꯗꯨꯅ ꯁꯤꯗꯤ ꯁꯤꯖꯤꯟꯅꯖꯩ꯫ ꯑꯗꯨꯒ ꯁ꯭ꯇꯦꯠ ꯕ꯭ꯂꯗ ꯇ꯭ꯔꯥꯟꯁꯐ꯭ꯌꯨꯖꯟ ꯀꯥꯎꯟꯁꯤꯜꯗꯁꯨ ꯗꯣꯅꯦꯠ ꯇꯧꯕꯁꯤꯡꯁꯤꯗꯁꯨ ꯉꯁꯥꯏ ꯑꯃ ꯍꯥꯏ ꯄꯟꯖꯍꯧꯗ꯭ꯔꯦ꯫ ꯑꯩꯈꯣꯏꯅ ꯗꯣꯅꯦꯠ ꯇꯧꯕ ꯃꯇꯝꯗ ꯑꯩꯈꯣꯏ ꯗꯣꯅꯔ ꯀꯥꯔꯗ ꯑꯃ ꯄꯤꯕꯤ꯫ ꯃꯗꯨ ꯄꯤꯕꯗꯨꯅ ꯑꯩꯒꯤ ꯆꯍꯤ ꯑꯃꯒꯤ ꯃꯅꯨꯡꯗ ꯑꯩ ꯑꯃ ꯂꯧꯕꯒꯤ ꯁꯨꯕꯤꯙꯥ ꯑꯃꯗꯤ ꯄꯤꯕꯤꯀꯣ꯫ ꯑꯗꯨꯅ ꯑꯩꯈꯣꯏꯅ ꯄꯤꯔꯤꯕ ꯏꯁꯤꯡꯁꯦ ꯃꯤ ꯄꯨꯟꯁꯤ ꯀꯟꯅꯕꯅꯤ꯫ ꯑꯗꯨꯒ ꯉꯁꯥꯏꯒꯤ ꯄꯦꯁꯦꯟ ꯑꯃꯈꯛꯇ ꯁꯦꯐ ꯕ꯭ꯂꯗ ꯇ꯭ꯔꯥꯟꯁꯐ꯭ꯌꯨꯖꯟ ꯐꯪꯕ ꯍꯥꯏꯕꯁꯦ ꯃꯥꯒꯤ ꯔꯥꯏꯠꯅꯤ ꯄꯦꯁꯦꯟꯗꯨꯒꯤ꯫ ꯑꯗꯨꯒ ꯃꯍꯥꯛꯀꯤꯗꯃꯛꯇ ꯑꯗꯨꯒꯤ ꯄꯦꯁꯦꯟ, ꯑꯦꯅꯤ ꯄꯦꯁꯦꯟ ꯑꯣꯏꯕ ꯌꯥꯏ, ꯃꯗꯨꯒꯤꯗꯃꯛꯇ ꯑꯩꯈꯣꯏꯅ ꯕ꯭ꯂꯗ ꯗꯣꯅꯔ ꯄꯤꯕꯁꯦ ꯁꯤꯅ ꯑꯦꯕ꯭ꯔꯤ ꯁꯤꯇꯤꯖꯟꯁꯀꯤ ꯔꯦꯁꯄꯣꯟꯁꯤꯕꯤꯂꯤꯇꯤꯅꯦ ꯍꯥꯏꯅ ꯂꯧꯖꯩ꯫ ꯑꯗꯨ ꯀꯥꯟꯗꯨꯗ ꯑꯩꯈꯣꯏꯒꯤ ꯐꯨꯜꯐꯤꯜ ꯇꯧꯕ ꯃꯌꯥꯝꯁꯦ ꯑꯩꯈꯣꯏ ꯑꯋꯥꯠꯄ ꯃꯌꯥꯝꯁꯦ ꯃꯦꯟꯈꯠꯄ ꯉꯝꯅꯤꯅ ꯁꯤ ꯊꯝꯖꯒꯦ꯫ ꯃꯔꯛꯁꯤꯗ ꯗꯣꯛꯇꯔ ꯑꯃꯨꯛ ꯈꯪꯖꯅꯤꯡꯉꯤꯁꯦ, ꯉꯁꯥꯏ ꯃꯅꯤꯄꯨꯔ ꯈꯛꯇ ꯅꯠꯇꯅꯀꯣ, ꯋꯥꯔꯜꯒꯤ ꯑꯣꯏꯅ, ꯃꯥꯂꯦꯝ ꯄꯨꯝꯕꯒꯤ ꯑꯣꯏꯅ ꯀꯣꯚꯤꯗꯀꯤ ꯆꯩꯊꯦꯡ ꯀꯣꯚꯤꯗꯀꯤ ꯃꯊꯪꯗ ꯑꯃꯨꯛ ꯗꯦꯡꯒꯤꯒꯤ ꯂꯥꯏꯅꯥ ꯃꯔꯥꯡ ꯀꯥꯏꯅ ꯁꯟꯗꯣꯛꯈ꯭ꯔꯦ꯫ ꯑꯗꯨꯒꯤ ꯃꯊꯛꯇ ꯑꯃꯨꯛꯀ ꯑꯩꯈꯣꯏꯒꯤ ꯃꯅꯤꯄꯨꯔꯁꯤꯗꯗꯤ ꯊꯥ 18, 19 ꯁꯨꯔꯕ ꯂꯥꯟꯁꯤꯅ ꯃꯔꯝ ꯑꯣꯏꯔꯀꯥꯟꯗ ꯑꯗꯨꯛꯀꯤ ꯃꯇꯤꯛ ꯑꯋꯥꯕ ꯆꯩꯊꯦꯡ ꯅꯪꯂꯤꯕꯅꯤ꯫ ꯃꯇꯥꯡꯁꯤꯗ ꯏꯒꯤ ꯑꯋꯥꯠꯄꯁꯦ ꯍꯣꯁꯄꯤꯇꯥꯜꯁꯤꯡꯗ ꯑꯗꯨꯛꯀꯤ ꯃꯇꯤꯛ ꯂꯩ ꯍꯥꯏꯗꯨꯅꯁꯨ ꯇꯥꯖꯩ꯫ ꯀꯌꯥꯝ ꯌꯥꯝꯅ ꯔꯦꯗ ꯀ꯭ꯔꯣꯁꯅ ꯃꯇꯦꯡ ꯄꯥꯡꯕ ꯉꯝꯈ꯭ꯔꯕꯒꯦ ꯑꯃꯁꯨꯡ ꯕ꯭ꯂꯗ ꯗꯣꯅꯦꯁꯟ ꯇꯧꯕꯒꯤ ꯆꯥꯡꯁꯦ ꯀꯌꯥꯝ ꯌꯥꯝꯅ ꯍꯦꯟꯒꯠꯄ ꯗꯔꯀꯥꯔ ꯑꯣꯏꯕꯒꯦ ꯍꯥꯏꯕꯗꯨꯁꯨ ꯑꯃꯨꯛꯇꯪ ꯊꯝꯕꯤꯌꯨ꯫ ꯍꯟꯗꯛꯀꯤ ꯑꯩꯈꯣꯏ ꯀꯣꯚꯤꯗꯇꯒꯤ ꯍꯧꯔꯒ ꯗꯦꯡꯒꯤ ꯑꯃꯁꯨꯡ ꯍꯟꯗꯛꯀꯤ ꯊꯣꯛꯏꯕ ꯀꯥꯡꯂꯨꯞꯀꯤ ꯏꯔꯥꯡꯁꯤꯗ ꯌꯦꯡꯉꯒꯗꯤ ꯔꯦꯗ ꯀ꯭ꯔꯣꯁꯇ ꯅꯠꯇꯅ, ꯔꯦꯗ ꯀ꯭ꯔꯣꯁꯁꯨ ꯑꯩꯈꯣꯏ ꯍꯥꯟꯅ ꯇꯧꯔꯝꯕ ꯗꯣꯅꯔꯁꯤꯡꯁꯦ ꯃꯁꯤꯡ ꯍꯦꯟꯒꯠꯂꯛꯑꯦ, ꯑꯅꯧꯕ ꯌꯥꯝ ꯊꯣꯛꯂꯛꯑꯦ꯫ ꯑꯅꯧꯕ ꯔꯦꯗ ꯀ꯭ꯔꯣꯁ ꯁꯄꯣꯔꯠ ꯇꯧꯖꯒꯦ ꯍꯥꯏꯕ ꯊꯣꯛꯂꯛꯑꯦ꯫ ꯑꯗꯨꯒ ꯔꯦꯗ ꯀ꯭ꯔꯣꯁ ꯅꯠꯇꯅ ꯄꯨꯂꯞꯀꯤ ꯑꯣꯏꯅ ꯑꯩꯅ ꯁꯨꯝ ꯑꯣꯕꯖꯔꯞ ꯇꯧꯖꯕꯗ ꯗꯣꯅꯔꯁꯤꯡꯁꯦ ꯃꯁꯤꯡꯁꯦ ꯍꯦꯟꯒꯠꯂꯛꯑꯦ꯫ ꯏꯃꯣꯁꯅꯦꯜ ꯑꯣꯏꯕ ꯃꯇꯦꯡ ꯄꯥꯡꯅꯤꯡꯕ, ꯍꯥꯏꯗꯤ ꯑꯋꯥꯕ ꯃꯌꯥꯝꯁꯤꯗ ꯀꯣꯚꯤꯗꯇꯒꯤ ꯍꯧꯔꯒ ꯍꯧꯖꯤꯛ ꯐꯥꯎꯕꯗ ꯃꯁꯥ ꯃꯁꯥꯅ ꯊꯣꯛꯂꯛꯑꯦ꯫ ꯃꯣꯏꯅ ꯉꯁꯥꯏꯒꯤ ꯑꯗꯨꯗ ꯑꯦꯋꯦꯔꯅꯦꯁ ꯋꯥꯠꯂꯒꯁꯨ ꯅꯤꯗ ꯕꯦꯁꯤꯁꯇ ꯎꯔꯀꯥꯟꯗ ꯒ꯭ꯌꯥꯟ ꯇꯥꯈꯤꯕ ꯌꯥꯎꯏꯀꯣ꯫ ꯑꯗꯣ ꯍꯧꯖꯤꯛꯁꯨ ꯑꯗꯨꯝ ꯊꯣꯛꯂꯛꯏ꯫ ꯑꯗꯨꯅ ꯑꯩꯗꯤ ꯈꯔ ꯍꯦꯟꯒꯠꯄ꯭ꯔꯅ ꯈꯜꯂꯦ ꯃꯁꯤꯒꯤ ꯏꯔꯥꯡ ꯂꯩꯈꯤꯕꯁꯦ꯫ ꯑꯗꯣ ꯍꯟꯗꯛꯀꯤ ꯀꯩꯅꯣꯒꯁꯦ, ꯍꯟꯗꯛ ꯏꯔꯥꯡꯁꯤꯗ ꯁꯣꯛꯄ ꯑꯄꯟ ꯌꯥꯎꯕ ꯃꯌꯥꯝꯁꯤꯗ ꯗꯣꯅꯦꯁꯟ ꯆꯥꯡꯁꯦ ꯍꯥꯟꯅ ꯇꯧꯔꯝꯗꯕ ꯃꯌꯥꯝꯁꯦ, ꯃꯤ ꯑꯅꯧ ꯑꯅꯧꯕ ꯐꯥꯔꯁ ꯇꯥꯏꯃꯔꯁꯦ ꯑꯩꯅ ꯌꯥꯝ ꯊꯦꯡꯅꯩ꯫ ꯑꯗꯨ ꯗꯣꯅꯦꯁꯟ ꯑꯩꯈꯣꯏꯅ ꯑꯗꯨꯝ ꯁꯤꯟꯕꯁꯤꯗ 10ꯃꯨꯛ ꯍꯦꯟꯅ ꯁꯤꯜꯂꯤ꯫ ꯍꯧꯖꯤꯛꯐꯥꯎꯗ ꯍꯟꯗꯛ ꯆꯍꯤꯒꯤ 10ꯃꯨꯛ ꯍꯦꯟꯅ ꯁꯤꯜꯂꯛꯑꯦ꯫ ꯑꯁꯤꯁꯤꯗ ꯑꯅꯧ ꯑꯅꯧꯕ ꯗꯣꯅꯔꯁ ꯌꯥꯝ ꯊꯣꯛꯂꯛꯄ, ꯑꯅꯧ ꯑꯅꯧꯕ꯫ ꯑꯅꯧꯕ ꯊꯣꯛꯂꯛꯄ ꯌꯥꯝꯃꯛꯄꯁꯦ ꯆꯍꯤꯗꯤ 18ꯗꯤ ꯍꯦꯟꯕ ꯉꯥꯛꯇ꯫ ꯑꯗꯣ ꯃꯣꯏ ꯊꯣꯛꯂꯛꯄꯁꯦ ꯀꯩꯅꯣ, ꯑꯅꯧꯕ ꯑꯍꯥꯟꯕꯅꯦ, ꯑꯍꯥꯟꯕ ꯊꯣꯛꯂꯛꯄꯒꯤ ꯐ꯭ꯔꯤꯀ꯭ꯋꯦꯟꯁꯤꯁꯦ ꯅ ꯌꯥꯝꯈꯠꯄꯅ ꯈꯟꯖꯩ꯫ ꯑꯗꯨꯅ ꯃꯁꯤ ꯌꯦꯡꯖꯔꯒ ꯑꯩꯈꯣꯏ ꯍꯟꯗꯛꯀꯤ 1st January new year ꯅꯨꯃꯤꯠꯁꯤꯁꯨ ꯑꯩꯈꯣꯏ ꯔꯤꯝꯁꯇ ꯕ꯭ꯂꯗ ꯗꯣꯅꯦꯁꯟ ꯇꯧꯖꯒꯅꯤ꯫ ꯑꯣꯔꯒꯅꯥꯏꯖꯦꯁꯟ ꯃꯌꯥꯝ ꯄꯨꯟꯁꯤꯟꯖꯔꯒ ꯔꯦꯗ ꯀ꯭ꯔꯣꯁꯀꯤꯁꯨ ꯌꯥꯎꯖꯩ, ꯑꯇꯩ ꯑꯣꯔꯒꯅꯥꯏꯖꯔ ABBD ꯌꯥꯎꯖꯩ, ꯔꯦꯗ ꯀ꯭ꯔꯣꯁ ꯏꯝꯐꯥꯜ ꯋꯦꯁ, ꯏꯝꯐꯥꯜ ꯏꯁ ꯌꯥꯎꯏ, ꯑꯇꯩ ꯄꯟꯗꯣ ꯃꯌꯥꯝ ꯑꯩꯈꯣꯏ ꯄꯨꯟꯁꯤꯟꯖꯔꯒ ꯁꯤꯟꯖꯩ꯫ ꯗꯣꯛꯇꯔ, ꯃꯔꯛꯁꯦ ꯑꯩꯈꯣꯏꯒꯤ RSꯀꯣꯝ ꯃꯤꯗꯤꯌꯥ ꯌꯦꯡꯕꯤꯔꯤꯕ ꯚ꯭ꯌꯨꯋꯔꯁꯤꯡꯒꯤ ꯂꯝꯗꯒꯤ ꯀꯔꯤꯒꯨꯝꯕ ꯏꯁꯦ ꯄꯤꯅꯤꯡꯕ ꯂꯩꯔꯒꯁꯨ ꯑꯗꯨꯝ ꯂꯥꯛꯄꯤꯕꯒꯤ ꯈꯨꯗꯣꯡꯆꯥꯕ ꯂꯩꯒꯗ꯭ꯔꯥ ꯍꯥꯏꯕꯗꯨꯁꯨ ꯈꯤꯇꯪ ꯊꯝꯕꯤꯔꯝꯃꯨ꯫ ꯂꯩꯖꯩ, ꯂꯩꯖꯩ꯫ ꯑꯩꯈꯣꯏ ꯂꯣꯏ ꯋꯦꯜꯀꯝ꯫ ꯄꯨꯡ 10ꯗꯒꯤ ꯄꯨꯡ 4ꯐꯥꯎ ꯄꯤꯖꯒꯅꯤ꯫ ꯁꯤꯁꯤꯗ ꯃꯌꯥꯝꯅ ꯑꯦꯅꯤ ꯗꯣꯅꯦꯠ ꯇꯧꯕꯤꯅꯤꯡꯕ ꯂꯥꯛꯄꯤꯕ ꯀꯩꯁꯨ ꯀꯥꯏꯗꯦ꯫ ꯑꯗꯨꯝ ꯑꯩꯈꯣꯏ welcome ꯃꯌꯥꯝꯕꯨ꯫ Thank you so much, doctor. ꯑꯗꯣ ꯏꯔꯣꯏ ꯂꯣꯏꯕ ꯑꯣꯏꯅ ꯗꯨꯁꯔꯠ ꯃꯌꯥꯝꯗ ꯀꯔꯤ ꯃꯦꯁꯦꯖ ꯄꯤꯅꯤꯡꯉꯤ? ꯗꯨꯁꯔꯠꯀꯤ ꯋꯥꯐꯝ ꯈꯤꯇꯪ ꯊꯝꯕꯤꯔꯒ ꯉꯁꯤꯒꯤ ꯇꯥꯟꯖꯥꯁꯤ ꯂꯣꯏꯁꯤꯜꯂꯛꯀꯗꯧꯔꯦ꯫ ꯑꯗꯨꯅ ꯗꯨꯁꯔꯠꯀꯤ ꯑꯣꯏꯕ ꯃꯦꯁꯦꯖ ꯈꯤꯇꯪ ꯄꯤꯔꯒ ꯃꯌꯥꯝꯁꯦ ꯉꯁꯥꯏ ꯑꯋꯦꯔꯅꯦꯁ ꯄꯤꯕ ꯑꯣꯏꯅ ꯗꯨꯁꯔꯠꯀꯤ ꯃꯥꯏꯀꯩꯗꯒꯤ ꯋꯥꯐꯝ ꯈꯔꯇꯪ ꯊꯝꯕꯤꯌꯨ꯫ ꯌꯨꯠ ꯑꯃ ꯑꯣꯏꯅ ꯑꯩꯅ ꯍꯥꯏꯖꯅꯤꯡꯕꯗꯤ ꯃꯌꯥꯝꯗ ꯉꯁꯤ ꯂꯩꯕꯤꯔꯤꯕ ꯑꯩꯒꯤ ꯀꯂꯤꯛꯁ ꯍꯥꯏꯖꯔꯒꯦ, ꯑꯩ ꯌꯨꯠ ꯑꯃ ꯑꯣꯏꯔꯕꯅꯤꯅ ꯑꯩꯒꯤ ꯌꯨꯠꯇ ꯑꯩꯈꯣꯏ ꯏꯌꯥꯝꯕ, ꯏꯆꯦ, ꯑꯩꯒꯤ ꯏꯈꯥ ꯊꯥꯕꯁꯤꯡ, ꯍꯧꯒꯠꯂꯛꯏꯕ, ꯏꯟꯈꯠꯂꯛꯏꯕ ꯃꯌꯥꯝ ꯄꯨꯝꯅꯃꯛ ꯑꯩꯈꯣꯏꯒꯤ ꯃꯥꯂꯦꯝ ꯑꯁꯤꯗ ꯉꯁꯤ ꯋꯥꯠꯂꯤꯕ, ꯏ ꯋꯥꯠꯂꯤꯕ ꯃꯌꯥꯝ ꯑꯁꯦ ꯑꯩꯈꯣꯏ ꯄꯨꯟꯅ ꯑꯃꯠꯇ ꯑꯣꯏꯅ ꯈꯨꯠꯁꯝꯅꯔꯒ, ꯊꯧꯅꯥ ꯄꯨꯟꯅ ꯍꯥꯞꯃꯤꯟꯅꯔꯒ, ꯑꯃꯅ ꯑꯃꯕꯨ ꯆꯤꯡꯈꯠꯃꯤꯟꯅꯔꯒ, ꯑꯩꯈꯣꯏ red cross, Indian red cross society ꯈꯛꯇꯪ ꯌꯥꯎꯅꯤ ꯍꯥꯏꯕ ꯂꯩꯇꯦ꯫ ꯑꯣꯔ ꯑꯩ ꯏꯁꯥꯅ ꯉꯁꯥꯏ ꯚꯣꯂꯟꯇꯔꯤ ꯕ꯭ꯂꯗ ꯗꯣꯅꯔ ꯑꯣꯏꯔꯒꯁꯨ ꯑꯣꯏꯅ, ꯁꯥꯔꯅ ꯃꯈꯥ ꯇꯥꯅ ꯄꯟꯕꯤꯔꯤꯕ ꯕ꯭ꯂꯗ ꯗꯣꯅꯔ ꯇꯥꯏꯞ ꯃꯌꯥꯝ ꯑꯃꯁꯨ ꯂꯩꯈ꯭ꯔꯦꯀꯣ꯫ ꯑꯗꯨ ꯃꯌꯥꯝꯗꯨꯗ ꯑꯩꯈꯣꯏꯅ ꯄꯨꯁꯟꯖꯔꯛꯄꯅꯤ ꯈꯪꯗꯦ, ꯏꯃꯥꯟꯅꯕ ꯑꯩꯈꯣꯏꯒꯤ ꯊ꯭ꯔꯨꯗ ꯂꯥꯛꯄꯤꯕꯅꯤ ꯈꯪꯗꯦꯀꯣ, ꯑꯗꯨꯃꯥꯏꯅ ꯄꯨꯁꯟꯅꯔꯛꯑꯒ ꯑꯩꯈꯣꯏ ꯑꯃꯅ ꯑꯃ ꯍꯦꯜꯞ ꯇꯧꯅꯔꯒ ꯑꯩꯈꯣꯏ ꯄꯨꯟꯅ ꯁꯤꯒꯤ ꯌꯥꯝꯅ ꯆꯥꯎꯕ ꯑꯄꯨꯟꯕꯁꯤꯃ ꯁꯥꯒꯠꯃꯤꯟꯅꯔꯒ ꯄꯨꯂꯞ ꯑꯩꯈꯣꯏ ꯀꯟꯇ꯭ꯔꯤꯕ꯭ꯌꯨꯁꯟꯁꯦ ꯇꯧꯃꯤꯟꯅꯅꯕ ꯍꯣꯠꯅꯃꯤꯟꯅꯁꯦ ꯍꯥꯏꯕ ꯊꯝꯖꯒꯦ꯫ Thank you so much. ꯉꯁꯤ ꯑꯩꯈꯣꯏꯒꯤ ISCOMꯒꯤ ꯗꯤꯁꯀꯁꯟ ꯇꯥꯏꯝ ꯑꯁꯤꯕꯨ ꯃꯄꯨꯡ ꯐꯥꯍꯟꯕꯤꯅꯕꯒꯤꯗꯃꯛꯇ ꯏꯀꯥꯏ ꯈꯨꯝꯅꯖꯔꯤꯕ ꯗꯣꯛꯇꯔ ꯕꯪꯀꯤꯝ ꯆꯟꯗ꯭ꯔ ꯊꯣꯛꯆꯣꯝ, Secretary, IRCS Imphal West District Branch, ꯂꯣꯏꯅꯅ ꯔꯦꯒꯨꯂꯔ ꯕ꯭ꯂꯗ ꯗꯣꯅꯔ, ꯂꯣꯏꯅ ꯂꯣꯏꯅꯅ ꯑꯅꯤꯁꯨꯕ ꯑꯩꯈꯣꯏꯒꯤ ꯒꯦꯁ ꯑꯣꯏꯅ ꯂꯦꯡꯁꯤꯟꯕꯤꯈꯤꯕ ꯗꯨꯁꯔꯥ ꯈꯦꯇ꯭ꯔꯤꯃꯌꯨꯝ, ꯔꯦꯒꯨꯂꯔ ꯕ꯭ꯂꯗ ꯗꯣꯅꯔ, ꯂꯣꯏꯅ ꯂꯣꯏꯅꯅ life member, Indian Red Cross Society, Imphal West District Branchꯀꯤ ꯆꯤꯜꯂꯕ ꯃꯇꯝ ꯀꯌꯥ ꯀꯥꯏꯊꯣꯛꯄꯤꯔꯒ ꯉꯁꯤ ꯑꯩꯈꯣꯏꯗ ꯃꯤꯠ ꯃꯥꯏ ꯂꯧꯁꯤꯡ ꯑꯣꯏꯕꯤꯒꯗꯕ ꯋꯥꯐꯝ ꯀꯌꯥ ꯊꯝꯕꯤꯔꯝꯕꯒꯤꯗꯃꯛꯇ ꯍꯟꯅ ꯍꯟꯅ ꯊꯥꯒꯠꯄ ꯐꯣꯡꯗꯣꯛꯆꯔꯤ꯫ ꯂꯣꯏꯅꯅ ISCOM ꯃꯤꯗꯤꯌꯥꯒꯤ ꯑꯩꯈꯣꯏꯒꯤ ꯗꯤꯁꯀꯁꯟ ꯇꯥꯏꯝ ꯑꯁꯤꯕꯨ ꯊꯧꯅꯥ ꯍꯥꯞꯄꯤꯔꯤꯕ ꯑꯩꯈꯣꯏꯒꯤ ꯚ꯭ꯌꯨꯋꯔꯁꯤꯡꯕꯨꯁꯨ ꯍꯟꯅ ꯍꯟꯅ ꯊꯥꯒꯠꯄ ꯐꯣꯡꯗꯣꯛꯆꯕ ꯂꯣꯏꯅꯅ ꯉꯁꯤꯒꯤ ꯗꯤꯁꯀꯁꯟ ꯃꯇꯥꯡ ꯑꯁꯤꯗ ꯇꯦꯟꯁꯤꯟꯖꯔꯤ꯫